All, good morning ꯃꯌꯥꯝ꯫ ꯉꯁꯤꯁꯦ ꯑꯩꯈꯣꯏ ꯀꯩꯅꯣꯗ ꯁꯤꯒꯤ risk reward ratio and winning ratio ꯁꯤꯗ ꯗꯤꯁꯀꯁꯟ ꯇꯧꯃꯤꯟꯅꯁꯦ꯫ ꯔꯤꯁꯛ ꯔꯤꯋꯥꯔꯗ ꯔꯦꯁꯤꯌꯣꯁꯦ ꯑꯩꯈꯣꯏꯅ ꯇ꯭ꯔꯦꯗ ꯇꯧꯕꯗ ꯀꯣ, ꯑꯦꯅꯤ ꯃꯥꯔꯀꯦꯠꯇ ꯑꯩꯈꯣꯏ ꯇ꯭ꯔꯦꯗꯤꯡ ꯇꯧꯕ ꯃꯇꯝꯗꯀꯣ, ꯌꯥꯝꯅ ꯏꯝꯄꯣꯔꯇꯦꯟ ꯑꯣꯏꯕ ꯀꯩꯅꯣꯅꯦ꯫ ꯑꯩꯈꯣꯏ ꯔꯤꯁꯛ ꯆꯥꯎꯅ ꯂꯧꯔꯒꯅ ꯔꯤꯋꯥꯔꯗ ꯆꯥꯎꯅ ꯐꯪꯉꯤ, ꯔꯤꯁꯛ ꯄꯤꯛꯅ ꯂꯧꯔꯒꯅ ꯔꯤꯋꯥꯔꯗꯁꯨ ꯄꯤꯛꯅ ꯐꯪꯉꯤ ꯀꯣ, ꯑꯩꯈꯣꯏ ꯂꯣꯏꯅꯃꯛ ꯈꯪꯉꯦ꯫ ꯑꯗꯨꯒ ꯑꯩꯅ ꯂꯧꯔꯤꯕ ꯔꯤꯁꯛꯇꯨꯒ ꯔꯤꯋꯥꯔꯗꯀ ꯑꯅꯤꯗꯨꯒꯤ ꯄꯥꯔꯁꯦꯟꯇꯦꯖ ꯀꯣ, ꯑꯩꯒꯤ ꯀꯩꯅꯣ ꯁꯛꯁꯦꯁ ꯑꯣꯏꯕ ꯌꯥꯕꯒꯤ ꯃꯥꯒꯤ ꯄꯥꯔꯁꯦꯟꯇꯦꯖ ꯍꯥꯏꯕ ꯑꯃꯁꯨ ꯂꯩꯔꯤ꯫ ꯍꯥꯏꯔꯤꯕ ꯄꯥꯔꯁꯦꯟꯇꯦꯖꯇꯣ ꯀꯌꯥꯝ ꯑꯣꯏꯔꯀꯥꯟꯗ ꯀꯃꯥꯏꯅ ꯇꯧꯕꯅꯣ ꯌꯦꯡꯃꯤꯟꯅꯁꯤ ꯀꯣ꯫ Risk reward ratio and winning ratio ꯀꯣ꯫ ꯐꯥꯔꯁꯇ ꯑꯩꯈꯣꯏꯅ ꯔꯤꯁꯛ ꯔꯤꯋꯥꯔꯗ ꯔꯦꯁꯤꯌꯣ ꯍꯥꯏꯁꯤ ꯀꯩꯅꯣ ꯌꯦꯡꯁꯤ꯫ ꯐꯥꯔꯁꯇ ꯑꯩꯈꯣꯏꯅ ꯉꯁꯥꯏꯒꯤ ꯁꯄꯣꯁ ꯑꯩꯅ ꯔꯤꯁꯛꯁꯦ ꯀꯣ, ꯂꯨꯄꯥ 1ꯒꯤ ꯔꯤꯁꯛ ꯂꯧꯔꯦ ꯈꯜꯂꯁꯤ꯫ ꯑꯗꯨꯗꯤ ꯑꯩꯒꯤ ꯔꯤꯋꯥꯔꯗꯁꯦ ꯂꯨꯄꯥ 1ꯒꯤ ꯔꯤꯋꯥꯔꯗ, ꯍꯥꯏꯗꯤ ꯑꯩꯒꯤ ꯄ꯭ꯔꯣꯐꯤꯠ ꯀꯣ꯫ ꯑꯩꯅ ꯁ꯭ꯇꯣꯞ ꯂꯣꯁꯇ ꯂꯨꯄꯥ 1ꯒꯤ ꯁ꯭ꯇꯣꯞ ꯂꯣꯁ ꯊꯝꯃꯦ ꯈꯜꯂꯁꯤ, ꯑꯗꯨꯒ ꯑꯩꯒꯤ ꯀꯩꯅꯣꯗꯅ ꯄ꯭ꯔꯣꯐꯤꯠꯇ ꯂꯨꯄꯥ 1 ꯐꯪꯉꯀꯥꯟꯗ ꯑꯩ ꯊꯥꯗꯣꯛꯄ ꯌꯥꯏ ꯀꯣ꯫ ꯁꯤꯒꯤ ꯃꯑꯣꯡꯁꯤꯗ ꯑꯩꯈꯣꯏꯅ ꯁꯤ ꯀꯔꯤ ꯍꯥꯏꯒꯦ ꯈꯟꯕꯗ 1:1 ꯀꯣ, ꯔꯤꯁꯛ ꯔꯤꯋꯥꯔꯗ ꯔꯦꯁꯤꯌꯣꯒꯤ ꯃꯇꯨꯡ ꯏꯟꯅ ꯑꯩꯈꯣꯏꯅ 1:1 ꯍꯥꯏꯔ ꯈꯪꯅꯩ꯫ ꯑꯗꯣ ꯁꯨꯃꯥꯏꯅ ꯇꯧꯔꯒ ꯑꯩꯈꯣꯏꯅ 1:1, 1:2 ꯀꯣ, 1:1, 1:2, 1:3, 1:4, 1:5 ꯍꯥꯏꯅ ꯔꯤꯁꯛ ꯑꯦꯟ ꯔꯤꯋꯥꯔꯗꯁꯦ, ꯔꯤꯁꯛ ꯔꯤꯋꯥꯔꯗꯀꯤ ꯔꯦꯁꯤꯌꯣꯁꯤ ꯁꯨꯃꯥꯏꯅ ꯀꯥꯜꯀꯨꯂꯦꯁꯟ ꯇꯧꯕ ꯌꯥꯏꯀꯣ꯫ 1:1, 1:2, 1:3, 1:4, 1:5 ꯀꯣ꯫ ꯀꯅꯥꯒꯨꯝꯕ ꯈꯔꯅ 1:5ꯇ ꯔꯤꯁꯛ ꯔꯤꯋꯥꯔꯗ ꯔꯦꯁꯤꯌꯣꯁꯦ ꯂꯧꯕꯁꯨ ꯌꯥꯎꯋꯤ꯫ ꯀꯩꯁꯨ ꯀꯥꯏꯗꯦꯀꯣ, 1:5 ꯑꯣꯏꯔꯁꯨ, 1:2 ꯑꯣꯏꯔꯒꯁꯨ ꯀꯣ, 1:5ꯁꯨ ꯂꯧꯕ ꯁꯨꯝ ꯌꯥꯏꯀꯣ꯫ ꯑꯗꯣ ꯐꯥꯔꯁꯇ ꯑꯩꯈꯣꯏ 1:1ꯗ, 1:1ꯁꯤꯗ ꯑꯩꯈꯣꯏꯅ ꯃꯥꯒꯤ ꯑꯩꯈꯣꯏꯒꯤ ꯔꯤꯁꯛ ꯔꯤꯋꯥꯔꯗ ꯔꯦꯁꯤꯌꯣꯁꯦ ꯂꯧꯔꯀꯥꯟꯗ ꯑꯩꯈꯣꯏꯒꯤ ꯋꯤꯅꯤꯡ ꯔꯦꯁꯤꯌꯣꯁꯦ ꯀꯃꯥꯏꯅ ꯇꯧꯒꯦ ꯌꯦꯡꯁꯤꯕ꯫ ꯌꯥꯏꯀꯣ ꯃꯌꯥꯝ? ꯑꯩꯈꯣꯏ ꯔꯤꯁꯛ ꯔꯤꯋꯥꯔꯗ ꯔꯦꯁꯤꯌꯣꯁꯦ 1:5, 1:5 ꯂꯧꯕ ꯃꯤꯟꯁ ꯑꯩꯅ ꯂꯨꯄꯥ 5ꯒꯤ ꯔꯤꯁꯛ ꯂꯧꯔꯒꯗꯤ ꯂꯨꯄꯥ 5ꯒꯤ ꯔꯤꯋꯥꯔꯗ ꯐꯪꯅꯅꯕ ꯀꯣ ꯍꯣꯠꯅꯁꯤ ꯍꯥꯏꯕꯅꯦꯕ꯫ ꯑꯣꯀꯦ, ꯂꯨꯄꯥ 5ꯒꯤ ꯑꯩꯅ ꯔꯤꯛꯁ ꯂꯧꯔꯦ, ꯃꯤꯟꯁ ꯑꯩꯒꯤ ꯁ꯭ꯇꯣꯞ ꯂꯣꯁꯇꯨ ꯂꯨꯄꯥ 5ꯗ ꯊꯝꯃꯒꯗꯤ ꯑꯩꯒꯤ ꯇꯥꯔꯒꯦꯠꯇꯨꯁꯨ ꯂꯨꯄꯥ 5ꯗ ꯊꯝꯕꯤꯌꯨ ꯍꯥꯏꯕꯅꯦꯕ꯫ ꯌꯥꯅꯤꯀꯣ ꯃꯌꯥꯝ? ꯑꯗꯨ ꯑꯣꯏꯇꯥꯔꯗꯤ ꯂꯥꯁꯇ ꯉꯁꯥꯏꯒꯤ ꯑꯩꯅ ꯑꯩꯈꯣꯏꯒꯤ ꯋꯤꯅꯤꯡ ꯔꯦꯁꯤꯌꯣꯁꯦ ꯌꯦꯡꯁꯤꯀꯣ, ꯄꯥꯔꯁꯦꯟꯇꯦꯖꯇ꯫ ꯑꯩꯅ ꯀꯩꯒꯨꯝꯕ ꯂꯨꯄꯥ 5ꯒꯤ ꯔꯤꯛꯁ ꯂꯧꯔꯒ 1:1ꯁꯤꯗ 5 ꯔꯨꯄꯤꯁꯀꯤ ꯂꯣꯁ, ꯑꯗꯨꯒ 5 ꯔꯨꯄꯤꯁꯀꯤ ꯁ꯭ꯇꯣꯞ ꯂꯣꯁ, ꯑꯗꯨꯒ 5 ꯔꯨꯄꯤꯁꯀꯤ ꯇꯥꯔꯒꯦꯠꯇ ꯑꯩꯅ ꯆꯪꯉꯒꯗꯤ, ꯑꯗꯨꯒ ꯑꯩꯒꯤ ꯇ꯭ꯔꯦꯠ ꯃꯁꯤꯡꯁꯦ 10 ꯇꯧꯔꯦ ꯈꯜꯂꯁꯤ ꯀꯣ, ꯇ꯭ꯔꯦꯠ ꯃꯁꯤꯡꯁꯦ ꯑꯩ 10 ꯇ꯭ꯔꯦꯠꯁꯦ ꯇꯧꯔꯦ ꯈꯜꯂꯁꯤ꯫ ꯍꯥꯏꯔꯤꯕ ꯇ꯭ꯔꯦꯠ 10ꯁꯦ ꯇꯧꯕ ꯃꯇꯝꯗ ꯀꯣ, ꯑꯩꯒꯤ ꯇ꯭ꯔꯦꯠꯁꯦ 50% ꯇ꯭ꯔꯦꯠ ꯁꯛꯁꯦꯁ ꯑꯣꯏꯔꯦ ꯈꯜꯂꯁꯤ ꯀꯣ, 50% ꯇ꯭ꯔꯦꯠ ꯁꯛꯁꯦꯁ ꯑꯣꯏꯔꯦ꯫ ꯑꯗꯨ ꯑꯣꯏꯔꯗꯤ ꯑꯩꯅ ꯈꯟꯗꯣꯏꯁꯤꯗꯤ ꯑꯩꯉꯣꯟꯗꯗꯤ ꯅꯣ ꯂꯣꯁ ꯑꯦꯟ ꯅꯣ ꯄ꯭ꯔꯣꯐꯤꯠꯅꯦꯕ꯫ ꯌꯥꯏꯀꯣ? ꯑꯗꯨꯕꯨ ꯍꯥꯏꯔꯤꯁꯤꯡꯁꯦ ꯅꯣ ꯂꯣꯁ ꯑꯣꯔ ꯅꯣ ꯄ꯭ꯔꯣꯐꯤꯠꯁꯦ ꯆꯨꯝꯕ꯭ꯔꯥ ꯑꯣꯔ ꯂꯥꯟꯕ꯭ꯔꯥ ꯌꯦꯡꯁꯦꯕꯀꯣ꯫ ꯍꯥꯏꯗꯤ ꯑꯩꯅ ꯀ꯭ꯋꯥꯟꯇꯤꯇꯤꯁꯦ 3000 ꯀ꯭ꯋꯥꯟꯇꯤꯇꯤꯁꯦ ꯆꯪꯉꯦ ꯈꯜꯂꯁꯤ, ꯋꯥꯟ ꯇ꯭ꯔꯦꯠꯇ, ꯇ꯭ꯔꯦꯠ ꯑꯃꯗꯀꯣ ꯑꯩ 3000 ꯀ꯭ꯋꯥꯟꯇꯤꯇꯤ ꯆꯪꯉꯦ꯫ ꯑꯗꯨꯒ ꯑꯩꯅ ꯆꯪꯉꯤꯁꯦ ꯀꯔꯤꯗꯅꯣ? 1:1ꯗꯀꯣ꯫ ꯑꯣꯀꯦ, ꯑꯗꯣ ꯇ꯭ꯔꯦꯠ ꯑꯃꯗ ꯑꯩꯅ 3000 ꯀ꯭ꯋꯥꯟꯇꯤꯇꯤ ꯆꯪꯉꯦ, 1:1ꯗ ꯆꯪꯉꯦ, ꯑꯗꯨꯒ ꯂꯨꯄꯥ 5, 5 ꯔꯨꯄꯤꯁꯁꯦ ꯑꯩ ꯇ꯭ꯔꯦꯠ ꯑꯃꯗ ꯑꯩꯒꯤ ꯁ꯭ꯇꯣꯞ ꯂꯣꯁꯀꯤ ꯆꯥꯡꯗ ꯊꯝꯃꯛꯑꯦ, ꯀ꯭ꯋꯥꯟꯇꯤꯇꯤ ꯑꯃꯗ꯫ ꯑꯗꯨꯗꯤ 3000 ꯀ꯭ꯋꯥꯟꯇꯤꯇꯤ ꯑꯣꯏꯔꯒꯗꯤ 1500 ꯇꯥꯔꯅꯤ꯫ ꯌꯥꯏꯀꯣ? 1500ꯁꯦ ꯑꯩꯒꯤ ꯄ꯭ꯔꯣꯐꯤꯠ ꯑꯦꯟ 1500 ꯑꯩꯒꯤ ꯁ꯭ꯇꯣꯞ ꯂꯣꯁ꯫ ꯍꯥꯏꯗꯤ ꯑꯩꯒꯤ ꯇꯥꯔꯒꯦꯠꯇꯨꯁꯨ 1500 ꯄ꯭ꯔꯣꯐꯤꯠꯇ ꯑꯩꯒꯤ ꯇꯥꯔꯒꯦꯠ ꯂꯥꯛꯑꯅꯤ, ꯑꯗꯨ 1500ꯇ ꯑꯩꯒꯤ ꯁ꯭ꯇꯣꯞ ꯂꯣꯁ ꯂꯥꯛꯑꯅꯤ꯫ ꯌꯥꯏꯀꯣ? ꯁꯤ ꯂꯥꯛꯄ ꯃꯇꯝꯁꯤꯗ ꯉꯁꯥꯏ ꯑꯩꯒꯤ ꯁꯤꯒꯤ 50%ꯒꯤ ꯀꯩꯅꯣꯁꯦ, ꯁꯛꯁꯦꯁ ꯔꯦꯠꯁꯤꯗ ꯌꯦꯡꯉꯛꯄ ꯃꯇꯝꯗ, 50% ꯁꯛꯁꯦꯁ ꯔꯦꯠ ꯃꯤꯟꯁ ꯑꯩꯅ ꯇ꯭ꯔꯦꯠ 10 ꯆꯪꯕꯗ ꯇ꯭ꯔꯦꯠ ꯃꯉꯥ ꯐꯦꯜ ꯑꯣꯏꯕ, ꯇ꯭ꯔꯦꯠ ꯃꯉꯥ ꯑꯃꯅ ꯁꯛꯁꯦꯁ ꯑꯣꯏꯕ ꯍꯥꯏꯕꯅꯦꯕ꯫ ꯀꯣ? ꯑꯗꯣ ꯇ꯭ꯔꯦꯠ ꯃꯉꯥ ꯑꯃ ꯑꯩ ꯁꯛꯁꯦꯁ ꯑꯣꯏꯔꯦ ꯈꯜꯂꯁꯤ, ꯇ꯭ꯔꯦꯠ 10 ꯑꯃ ꯑꯩ ꯐꯦꯜ ꯑꯣꯏꯔꯦ ꯈꯜꯂꯁꯤ꯫ ꯑꯗꯨ ꯑꯣꯏꯇꯥꯔꯗꯤ ꯑꯩꯒꯤ ꯁꯛꯁꯦꯁ ꯑꯣꯏꯔꯤꯕ ꯇ꯭ꯔꯦꯠ ꯃꯉꯥꯗꯨꯒꯤ ꯉꯁꯥꯏꯒꯤ ꯑꯩꯅ ꯔꯤꯛꯁ ꯂꯧꯈ꯭ꯔꯤꯁꯦ ꯂꯨꯄꯥ 5 5 ꯂꯧꯕ ꯃꯇꯝꯗ ꯇ꯭ꯔꯦꯠ ꯑꯃꯗ ꯂꯨꯄꯥ 15,000ꯅꯦꯕ ꯑꯩꯅ ꯔꯤꯛꯁ ꯂꯧꯈ꯭ꯔꯤꯁꯦꯀꯣ꯫ 15,000ꯁꯦ ꯔꯤꯛꯁ ꯂꯧꯕꯅꯤꯅ ꯇ꯭ꯔꯦꯠ ꯃꯉꯥꯒꯤ ꯔꯤꯛꯁ ꯂꯥꯛꯑꯒꯗꯤ 75,000 ꯇꯥꯔꯦ ꯀꯣ꯫ ꯑꯗꯨꯒ ꯇ꯭ꯔꯦꯠ ꯃꯉꯥꯁꯦ ꯑꯩ ꯁꯛꯁꯦꯁꯇ ꯂꯥꯛꯑꯒꯗꯤ ꯑꯩꯒꯤ ꯇ꯭ꯔꯦꯠ ꯑꯃꯃꯝ ꯁꯛꯁꯦꯁ ꯑꯣꯏꯕ ꯃꯇꯝꯗ 15,000ꯁꯤꯅꯤ ꯀꯣ꯫ ꯑꯗꯨꯗꯤ ꯇ꯭ꯔꯦꯠ ꯃꯉꯥ ꯁꯛꯁꯦꯁ ꯑꯣꯏꯔꯒꯗꯤ 75,000 ꯇꯥꯔꯦ ꯁꯤꯁꯨ꯫ ꯑꯗꯨꯗꯤ ꯑꯩꯒꯤ 1:1ꯒꯤ ꯀꯩꯅꯣꯁꯤꯗ 50% ꯁꯛꯁꯦꯁ ꯔꯦꯠꯇ ꯌꯦꯡꯉꯛꯄ ꯃꯇꯝꯗ ꯑꯩꯒꯤ ꯇ꯭ꯔꯦꯠꯁꯦ 75 ꯑꯃ ꯂꯣꯁꯇ ꯆꯠꯈ꯭ꯔꯦ, 75 ꯑꯃꯅ ꯄ꯭ꯔꯣꯐꯤꯠꯇ ꯆꯠꯈ꯭ꯔꯦ, ꯖꯤꯔꯣ ꯇꯥꯔꯦꯕ ꯑꯩ꯫ No loss and no profitꯅꯦꯕ꯫ ꯌꯥꯅꯤꯡꯉꯤꯀꯣ ꯃꯌꯥꯝ? ꯑꯗꯨꯕꯨ ꯁꯤꯗ no loss and no profit ꯍꯥꯏꯔꯒꯁꯨ ꯉꯁꯥꯏꯒꯤ ꯃꯈꯥ ꯇꯥꯅ ꯑꯩꯈꯣꯏꯅ ꯉꯁꯥꯏ ꯑꯩꯒꯤ ꯇ꯭ꯔꯦꯠ ꯆꯪꯈ꯭ꯔꯤꯕ ꯃꯌꯥꯝꯗꯣ, ꯇ꯭ꯔꯦꯠ 10ꯅꯦꯕ ꯆꯪꯉꯤꯁꯤ꯫ ꯇ꯭ꯔꯦꯠ 10ꯁꯦ ꯆꯪꯈꯤꯕꯁꯤꯗ ꯑꯩꯅ ꯃꯤꯅꯤꯃꯝ ꯇ꯭ꯔꯦꯠ ꯑꯃꯃꯝꯗ ꯂꯨꯄꯥ 60 60ꯗꯪ ꯄꯥꯔꯒꯁꯨ ꯇ꯭ꯔꯦꯠ 10ꯗꯗꯤ ꯂꯨꯄꯥ 600ꯅꯦ꯫ ꯇ꯭ꯔꯦꯠ ꯑꯃꯃꯝꯒꯤ ꯑꯩꯅ 100 100 ꯄꯥꯔꯛꯑꯒꯗꯤ ꯇ꯭ꯔꯦꯠ 10ꯗꯗꯤ ꯌꯥꯝꯃꯤꯀꯣ꯫ ꯑꯗꯨ ꯁꯤꯗ ꯇ꯭ꯔꯦꯠ ꯑꯃꯃꯝꯗ ꯑꯩꯒꯤ ꯕ꯭ꯔꯣꯀꯔꯦꯖ ꯆꯥꯔꯖꯁꯦ 60 ꯔꯨꯄꯤꯁ ꯈꯛꯇꯪ ꯄꯥꯔꯒ ꯂꯥꯛꯄ ꯃꯇꯝꯗ ꯑꯩꯉꯣꯟꯗꯒꯤ ꯑꯦꯛꯁꯇ꯭ꯔꯥ ꯆꯥꯔꯖ 600 ꯔꯨꯄꯤꯁꯁꯦ ꯁꯤ ꯆꯠꯈ꯭ꯔꯅꯦꯕ꯫ ꯌꯥꯅꯤꯀꯣ ꯃꯌꯥꯝ? ꯑꯗꯨ ꯑꯣꯏꯇꯥꯔꯗꯤ ꯁꯤꯒꯤ ꯄꯩꯁꯥꯁꯦ ꯀꯗꯥꯏꯗꯒꯤ ꯆꯠꯇꯣꯏꯅꯣ? ꯑꯩꯒꯤ ꯄ꯭ꯔꯤꯟꯁꯤꯄꯥꯜꯗꯒꯤ ꯆꯠꯇꯣꯏꯅꯦꯕ꯫ ꯑꯩꯒꯤ ꯄ꯭ꯔꯤꯟꯁꯤꯄꯥꯜꯗꯒꯤ ꯆꯠꯇꯣꯏꯅꯤ꯫ ꯑꯗꯨ 1:1ꯁꯤꯗ ꯑꯩꯈꯣꯏꯅ 50%ꯀꯤ ꯀꯩꯅꯣꯁꯤꯗ ꯁꯛꯁꯦꯁ ꯔꯦꯠꯇ ꯇ꯭ꯔꯦꯠ 10 ꯆꯪꯉꯛꯄ ꯃꯇꯝꯗ ꯑꯩꯉꯣꯟꯗ no profit and no lossꯅꯤ ꯁꯦꯡꯅ ꯌꯦꯡꯉꯒꯗꯤ꯫ ꯑꯗꯨꯕꯨ ꯕ꯭ꯔꯣꯀꯔꯒꯤ ꯆꯥꯔꯖ ꯌꯦꯡꯉꯒꯗꯤ ꯕ꯭ꯔꯣꯀꯔ ꯆꯥꯔꯖꯁꯦ ꯑꯩꯒꯤ ꯄ꯭ꯔꯤꯟꯁꯤꯄꯥꯜꯗꯒꯤ, ꯑꯩꯒꯤ ꯑꯦꯀꯥꯎꯟꯗꯒꯤ ꯆꯠꯇꯣꯏꯅꯦꯕ꯫ ꯌꯥꯏꯀꯣ ꯃꯌꯥꯝ? ꯑꯗꯨꯅ ꯑꯩꯈꯣꯏꯅ ꯇ꯭ꯔꯦꯠ ꯂꯧꯕ ꯃꯇꯝꯗ 1:1ꯗ ꯇ꯭ꯔꯦꯠ ꯇꯧꯕ ꯌꯥꯏ, ꯀꯩꯁꯨ ꯀꯥꯏꯗꯦ꯫ ꯑꯗꯨꯕꯨ ꯑꯩꯅ 1:1ꯁꯤꯗ ꯇ꯭ꯔꯦꯠ ꯇꯧꯒꯦ ꯍꯥꯏꯔꯒꯗꯤ ꯀꯔꯤ ꯇꯧꯕ ꯌꯥꯏ? ꯑꯩꯒꯤ ꯁꯛꯁꯦꯁ ꯔꯦꯠꯁꯦ ꯈꯔ ꯍꯦꯟꯒꯠꯍꯟꯕ ꯗꯔꯀꯥꯔ ꯑꯣꯏ꯫ 50%ꯀꯤ ꯁꯛꯁꯦꯁ ꯔꯦꯠꯁꯤꯗ ꯑꯩꯅ ꯇ꯭ꯔꯦꯠ ꯇꯧꯔꯒꯗꯤ ꯀꯣ, ꯑꯩ ꯂꯣꯁ ꯑꯣꯏꯒꯅꯤ ꯀꯣ꯫ ꯍꯥꯏꯗꯤ ꯍꯥꯏꯔꯤꯕ ꯄ꯭ꯔꯤꯟꯁꯤꯄꯜꯁꯦ ꯑꯩꯒꯤ ꯄ꯭ꯔꯤꯟꯁꯤꯄꯜꯗꯒꯤ ꯄꯤꯔꯛꯇꯣꯏꯅꯦꯕ ꯑꯩꯈꯣꯏ ꯕ꯭ꯔꯣꯀꯔ ꯆꯥꯔꯖꯁꯦ꯫ 1:1ꯁꯤꯗ ꯑꯩꯒꯤ ꯇ꯭ꯔꯦꯠꯁꯦ ꯑꯩ ꯑꯃꯨꯛꯀ ꯔꯤꯄꯤꯠ ꯇꯧꯔꯝꯒꯦ꯫ 1:1ꯁꯤꯗ ꯑꯩ ꯇ꯭ꯔꯦꯠ ꯇꯧꯔꯦ ꯈꯜꯂꯁꯤ, 50%ꯗ, 50%ꯀꯤ ꯁꯛꯁꯦꯁ ꯔꯦꯠꯇꯀꯣ꯫ ꯑꯗꯨ ꯑꯣꯏꯇꯥꯔꯗꯤ ꯑꯩꯒꯤ ꯁꯦꯡꯅ ꯌꯦꯡꯉꯛꯑꯒꯗꯤ ꯑꯩꯒꯤ ꯄ꯭ꯔꯣꯐꯤꯠ ꯑꯦꯟ ꯂꯣꯁꯁꯦ ꯖꯤꯔꯣꯅꯤ꯫ ꯄ꯭ꯔꯣꯐꯤꯠ ꯑꯦꯟ ꯂꯣꯁꯁꯦ ꯖꯤꯔꯣ ꯑꯣꯏꯔꯒꯁꯨ ꯑꯩꯒꯤ ꯕ꯭ꯔꯣꯀꯔ ꯆꯥꯔꯖꯇꯤ ꯀꯅꯥꯅ ꯄꯤꯒꯅꯤ? ꯕ꯭ꯔꯣꯀꯔ ꯆꯥꯔꯖ ꯑꯩꯒꯤ ꯄ꯭ꯔꯤꯟꯁꯤꯄꯜꯗꯒꯤ ꯄꯤꯔꯛꯀꯅꯤ꯫ ꯑꯗꯨꯅ ꯑꯩꯈꯣꯏꯅ ꯇ꯭ꯔꯦꯠ ꯆꯪꯕ ꯃꯇꯝꯗ 1:1ꯒꯤ ꯁꯛꯁꯦꯁ ꯔꯦꯠꯁꯤꯗ ꯂꯥꯛꯑꯒꯗꯤ ꯑꯦꯠꯂꯤꯁ ꯌꯥꯝꯗ꯭ꯔꯕꯗ 70% 70%ꯗꯤ ꯑꯩꯈꯣꯏ ꯁꯛꯁꯦꯁ ꯑꯣꯏꯍꯟꯁꯦ ꯍꯥꯏꯕꯀꯣ꯫ ꯃꯤꯟꯁ ꯇ꯭ꯔꯦꯠ 10 ꯇꯧꯕ ꯃꯇꯝꯗ ꯇ꯭ꯔꯦꯠ ꯇꯔꯦꯠꯇꯤ ꯁꯛꯁꯦꯁ ꯑꯣꯏꯍꯜꯂꯣ ꯍꯥꯏꯕꯅꯦꯕ꯫ ꯌꯥꯏꯀꯣ? ꯃꯈꯥ ꯇꯥꯅ ꯁꯤꯗ ꯌꯦꯡꯁꯤ, ꯇ꯭ꯔꯦꯠ 10 ꯆꯪꯕ ꯃꯇꯝꯗ ꯇ꯭ꯔꯦꯠ ꯇꯔꯦꯠ ꯁꯛꯁꯦꯁ ꯑꯣꯏꯕ ꯍꯥꯏꯔꯒꯗꯤ 70% ꯑꯣꯏꯗꯣꯏꯅꯤ ꯀꯣ꯫ ꯇ꯭ꯔꯦꯠ ꯇꯔꯦꯠ ꯑꯃ ꯁꯛꯁꯦꯁ ꯑꯣꯏꯕ, ꯇ꯭ꯔꯦꯠ ꯑꯍꯨꯝ ꯑꯃꯅ ꯐꯦꯜ ꯑꯣꯏꯗꯣꯏꯅꯤ, ꯍꯥꯏꯕꯗꯤ ꯃꯤꯟꯁ 70% ꯁꯛꯁꯦꯁ ꯀꯣ꯫ 70%ꯀꯤ ꯁꯛꯁꯦꯁ ꯔꯦꯠꯁꯤꯗ ꯑꯩꯈꯣꯏ ꯌꯦꯡꯁꯤ꯫ 70%ꯀꯤ ꯁꯛꯁꯦꯁ ꯔꯦꯠꯁꯤꯗ ꯑꯩꯈꯣꯏ ꯌꯦꯡꯒꯦ ꯍꯥꯏ ꯇꯥꯔꯗꯤ, ꯑꯩꯒꯤ ꯔꯤꯁꯛ ꯔꯤꯋꯥꯔꯗ ꯔꯦꯁꯤꯌꯣꯒꯤ ꯃꯇꯨꯡ ꯏꯟꯅ 1:1ꯁꯤꯗ ꯑꯩꯅ 5 ꯔꯨꯄꯤꯁ ꯔꯤꯁꯛ ꯂꯧꯔꯦ, 5 ꯔꯨꯄꯤꯁꯅ ꯔꯤꯋꯥꯔꯗ ꯐꯪꯅꯅꯕ ꯍꯣꯠꯅꯔꯦ ꯈꯜꯂꯁꯤ꯫ 5 ꯔꯨꯄꯤꯁ ꯔꯤꯋꯥꯔꯗ ꯐꯪꯉꯛꯄ ꯍꯥꯏꯁꯦ, ꯑꯩꯒꯤ ꯀ꯭ꯋꯥꯟꯇꯤꯇꯤ, ꯑꯩꯅ ꯇ꯭ꯔꯦꯠ ꯑꯃꯗ ꯑꯩꯅ ꯑꯦꯟꯇ꯭ꯔꯤ ꯇꯧꯕ ꯃꯇꯝꯗ ꯇ꯭ꯔꯦꯠ ꯑꯃꯗ 300 ꯀ꯭ꯋꯥꯟꯇꯤꯇꯤ ꯑꯩꯅ ꯇ꯭ꯔꯦꯠ ꯆꯪꯉꯒꯗꯤ, ꯀ꯭ꯋꯥꯟꯇꯤꯇꯤ ꯑꯃꯃꯝꯗ ꯑꯩꯅ ꯂꯨꯄꯥ 5 5ꯒꯤ ꯔꯤꯁꯛ ꯂꯧꯔꯒꯗꯤ ꯀ꯭ꯋꯥꯟꯇꯤꯇꯤ 3000ꯗꯗꯤ 15,000 ꯇꯥꯔꯅꯤ꯫ ꯆꯨꯝꯃꯤꯀꯣ? ꯑꯩꯒꯤ ꯄ꯭ꯔꯣꯐꯤꯠ 15,000 ꯑꯣꯏꯔꯛꯀꯅꯤ, ꯑꯗꯨꯒ ꯂꯣꯁ ꯑꯣꯏꯔꯒꯅ 15,000ꯅꯤ ꯇ꯭ꯔꯦꯠ ꯑꯃ ꯆꯪꯕ ꯃꯇꯝꯗ ꯀꯣ꯫ 1:1ꯗ 5 ꯔꯨꯄꯤꯁ ꯔꯤꯁꯛ ꯂꯧꯔꯛꯄꯗ ꯑꯦꯟ 5 ꯔꯨꯄꯤꯁ ꯔꯤꯁꯛꯀꯤ ꯔꯤꯋꯥꯔꯗꯇꯀꯣ꯫ ꯑꯗꯨ ꯑꯣꯏꯇꯥꯔꯗꯤ ꯉꯁꯥꯏ ꯑꯩꯒꯤ ꯁꯛꯁꯦꯁ ꯔꯦꯠ, ꯇ꯭ꯔꯦꯠ 10 ꯇꯧꯕ ꯃꯇꯝꯗ ꯇ꯭ꯔꯦꯠ ꯇꯔꯦꯠ ꯁꯛꯁꯦꯁ ꯔꯦꯠ, ꯇꯔꯦꯠꯁꯦ ꯁꯛꯁꯦꯁ ꯑꯣꯏꯍꯟꯁꯦ ꯍꯥꯏꯕꯅꯤꯅ 70%ꯁꯦ ꯑꯩꯒꯤ ꯁꯛꯁꯦꯁ ꯔꯦꯠ ꯑꯣꯏꯗꯣꯏꯅꯤ꯫ 70%ꯁꯦ ꯑꯩ ꯁꯛꯁꯦꯁ ꯔꯦꯠ ꯑꯣꯏꯔꯒꯗꯤ ꯀꯣ, ꯑꯩꯒꯤ ꯉꯁꯥꯏꯒꯤ ꯀꯥꯜꯀꯨꯂꯦꯁꯟ ꯑꯃꯨꯛ ꯇꯧꯔꯦ, ꯑꯩꯒꯤ ꯂꯣꯁ ꯀꯣ, ꯂꯣꯁ ꯑꯣꯏꯗꯣꯏꯁꯦ ꯇ꯭ꯔꯦꯠ ꯑꯍꯨꯝꯅꯤ, ꯑꯗꯨꯒ ꯑꯩꯒꯤ ꯁꯛꯁꯦꯁ ꯑꯣꯏꯗꯣꯏꯁꯤꯅ ꯇ꯭ꯔꯦꯠ ꯇꯔꯦꯠꯅꯤ꯫ ꯇ꯭ꯔꯦꯠ ꯑꯍꯨꯝ ꯑꯃ ꯁꯛꯁꯦꯁ ꯑꯣꯏꯗꯣꯏꯅꯤ, ꯇ꯭ꯔꯦꯠ ꯇꯔꯦꯠ ꯑꯃ ꯁꯛꯁꯦꯁ, ꯀꯩꯅꯣ, ꯇ꯭ꯔꯦꯠ ꯑꯍꯨꯝ ꯑꯃ ꯑꯩꯒꯤ ꯂꯣꯁ ꯑꯣꯏꯗꯣꯏꯅꯤ, ꯇ꯭ꯔꯦꯠ ꯇꯔꯦꯠ ꯑꯃꯅ, ꯁꯚꯦꯟ ꯇ꯭ꯔꯦꯠ ꯑꯃꯅ ꯑꯩ ꯁꯛꯁꯦꯁ ꯑꯣꯏꯗꯣꯏꯅꯤ꯫ ꯌꯥꯔꯤꯀꯣ ꯃꯌꯥꯝ? ꯑꯗꯨꯗꯤ ꯉꯁꯥꯏꯒꯤ ꯁꯚꯦꯟ ꯇ꯭ꯔꯦꯠꯁꯦ ꯁꯛꯁꯦꯁ ꯑꯣꯏꯔꯒꯗꯤ ꯑꯩꯒꯤ 15,000, 15,000 ꯇ꯭ꯔꯦꯠ ꯑꯃꯃꯝꯒꯤ ꯂꯧꯔꯛꯄ ꯃꯇꯝꯗ 105 ꯀꯣ, ꯍꯥꯏꯗꯤ 1,55,000ꯁꯦ ꯑꯩꯒꯤ ꯁꯛꯁꯦꯁ ꯑꯣꯏꯕꯒꯤ ꯑꯩꯒꯤ ꯔꯤꯋꯥꯔꯗ ꯑꯣꯏꯔꯅꯤꯀꯣ꯫ ꯑꯗꯨꯒ ꯑꯇꯣꯞꯄ ꯑꯃꯅ ꯑꯩꯒꯤ ꯂꯣꯁ ꯑꯣꯏꯁꯦ ꯀꯌꯥꯅꯣ? ꯇ꯭ꯔꯦꯠ ꯑꯍꯨꯝ ꯂꯣꯁ ꯑꯣꯏꯒꯗꯧꯕꯅꯤꯅ 45,000ꯁꯦ ꯑꯩꯒꯤ ꯂꯣꯁꯅꯦ꯫ ꯌꯥꯔꯦꯀꯣ ꯃꯌꯥꯝ? ꯑꯗꯨꯗꯤ ꯑꯩꯅ ꯑꯩꯒꯤ ꯇ꯭ꯔꯦꯠ 10 ꯆꯪꯕ ꯃꯇꯝꯗ ꯇ꯭ꯔꯦꯠ ꯇꯔꯦꯠ ꯁꯛꯁꯦꯁ ꯑꯣꯏꯔꯦ, ꯇ꯭ꯔꯦꯠ ꯑꯍꯨꯝꯅ ꯐꯦꯜ ꯑꯣꯏꯔꯦ ꯀꯣ꯫ ꯑꯩꯒꯤ ꯔꯤꯁꯛ ꯔꯤꯋꯥꯔꯗꯀꯤ ꯃꯇꯨꯡ ꯏꯟꯅ ꯑꯩꯅ ꯔꯤꯁꯛꯁꯦ ꯂꯥꯛꯏꯁꯦ 5 ꯔꯨꯄꯤꯁ ꯑꯃꯅ ꯔꯤꯁꯛꯇ ꯂꯧꯔꯦ, 5 ꯔꯨꯄꯤꯁ ꯑꯃꯅ ꯔꯤꯋꯥꯔꯗꯇ ꯂꯧꯔꯦ ꯀꯣ꯫ 5 ꯔꯨꯄꯤꯁ ꯑꯃꯅ ꯔꯤꯁꯛ ꯂꯧꯔꯛꯄꯅꯦ, 5 ꯔꯨꯄꯤꯁꯅ ꯑꯃ ꯔꯤꯋꯥꯔꯗꯅꯦ꯫ ꯀꯔꯤꯒꯤꯅꯣ? ꯔꯤꯁꯛꯁꯦ ꯑꯩꯒꯤ 1:1ꯗ ꯂꯥꯛꯄꯅꯦꯕ, ꯔꯤꯁꯛ ꯔꯤꯋꯥꯔꯗ ꯔꯦꯁꯤꯌꯣꯁꯦ ꯀꯣ꯫ ꯑꯗꯨꯗꯤ ꯉꯁꯥꯏꯒꯤ ꯁꯤꯗ ꯀꯩꯅꯣꯁꯦ ꯀꯥꯜꯀꯨꯂꯦꯁꯟ ꯇꯧꯊꯣꯛꯑ ꯌꯦꯡꯁꯦ꯫ 45,000ꯁꯦ ꯑꯩꯒꯤ ꯂꯣꯁ ꯑꯣꯏꯈꯔꯦ꯫ ꯍꯥꯏꯗꯤ 1 ꯂꯥꯛꯁ ꯑꯦꯟ 5,000ꯁꯤꯅ ꯑꯩꯒꯤ ꯄ꯭ꯔꯣꯐꯤꯠ ꯑꯣꯏꯔꯦ ꯀꯣ꯫ ꯑꯗꯨꯗꯤ ꯑꯩꯉꯣꯟꯗ ꯂꯦꯝꯍꯧꯔꯤꯁꯦ ꯀꯌꯥꯅꯣ? 60,000꯫ 60,000 ꯂꯦꯝꯍꯧꯕꯁꯤꯗ ꯑꯩꯒꯤ ꯕ꯭ꯔꯣꯀꯔ ꯆꯥꯔꯖꯁꯦ 5,000 ꯂꯧꯊꯣꯛꯈ꯭ꯔꯦ ꯈꯜꯂꯁꯤ ꯀꯣ, ꯑꯦꯠ ꯂꯤꯁ꯫ ꯑꯗꯨꯗꯤ ꯑꯩꯉꯣꯟꯗ ꯌꯥꯝꯗ꯭ꯔꯕꯗ 55,000ꯗꯤ ꯂꯩꯍꯧꯋꯦ, ꯅꯠꯇ꯭ꯔꯥ? ꯑꯗꯨꯗꯤ ꯉꯁꯥꯏ ꯑꯩꯈꯣꯏꯒꯤ ꯑꯍꯥꯟꯕ ꯁꯤꯒꯤ 1:1ꯗ ꯑꯩꯈꯣꯏꯒꯤ ꯋꯤꯅꯤꯡ ꯔꯦꯁꯤꯌꯣ ꯀꯣ, ꯋꯤꯅꯤꯡ ꯔꯦꯁꯤꯌꯣꯁꯦ 50% ꯑꯣꯏꯕꯁꯤꯒ 1:1ꯗ ꯋꯤꯅꯤꯡ ꯔꯦꯁꯤꯌꯣ 70% ꯑꯣꯏꯕꯁꯤꯒ ꯀꯣ, ꯀꯅꯥꯅ ꯍꯦꯟꯅ ꯕꯦꯇꯔ ꯑꯣꯏꯔꯦ? ꯋꯤꯅꯤꯡ ꯔꯦꯁꯤꯌꯣ 70%ꯁꯤꯅ ꯍꯦꯟꯅ ꯑꯩꯈꯣꯏꯗ ꯏꯐꯦꯛꯇꯤꯞ ꯑꯣꯏꯕ ꯍꯦꯜꯂꯦꯀꯣ, ꯍꯦꯟꯅ ꯕꯦꯅꯤꯐꯤꯠ ꯍꯦꯜꯂꯦ꯫ ꯑꯗꯨꯅ ꯑꯩꯈꯣꯏꯅ ꯇ꯭ꯔꯦꯗ ꯇꯧꯕ ꯃꯇꯝꯗ ꯌꯥꯔꯤꯃꯈꯩꯒꯤ ꯂꯣꯁ ꯑꯣꯏꯗꯅꯕ ꯍꯣꯠꯅꯁꯤ꯫ ꯂꯣꯁ ꯑꯣꯏꯔꯒꯁꯨ ꯀꯣ, ꯂꯣꯁ ꯑꯣꯏꯔꯒꯁꯨ ꯑꯩꯒꯤ ꯂꯤꯃꯤꯠ ꯑꯃ ꯊꯝꯃꯒ ꯀꯣ, ꯑꯩꯒꯤ ꯂꯤꯃꯤꯠ ꯑꯃ ꯊꯝꯃꯒ ꯂꯣꯁꯇꯣ ꯑꯣꯏꯍꯟꯁꯦ ꯀꯣ, ꯍꯥꯏꯗꯤ ꯁꯤꯗꯒꯤ ꯍꯦꯟꯅ ꯑꯩ ꯂꯣꯁ ꯑꯣꯏꯕ ꯌꯥꯗꯦ ꯍꯥꯏꯕꯗꯨꯗꯀꯣ꯫ ꯑꯗꯣ ꯔꯤꯁꯛ ꯔꯤꯋꯥꯔꯗ ꯔꯦꯁꯤꯌꯣꯁꯤꯒꯤ ꯃꯇꯨꯡ ꯏꯟꯅ ꯑꯩꯈꯣꯏꯅ 1:1 ꯀꯣ, 1:1ꯒꯤ ꯔꯤꯁꯛ ꯔꯤꯋꯥꯔꯗ ꯔꯦꯁꯤꯌꯣꯁꯦ ꯑꯩꯈꯣꯏ ꯁꯤꯗ ꯌꯦꯡꯃꯤꯟꯅꯔꯦ ꯀꯣ꯫ ꯃꯈꯥ ꯇꯥꯅ ꯑꯩ ꯑꯃꯨꯛ 1:2ꯗ ꯑꯃꯨꯛ ꯌꯦꯡꯁꯤ ꯀꯣ꯫ ꯂꯥꯁꯇ ꯑꯩꯈꯣꯏ ꯗꯤꯁꯤꯖꯟꯗꯨꯗꯤ ꯌꯦꯡꯁꯤꯕ, ꯉꯁꯥꯏ ꯀꯤ ꯄꯣꯏꯟꯠꯁꯤꯡꯁꯦ ꯀꯩ ꯀꯩ ꯂꯩꯒꯦ ꯍꯥꯏꯅꯀꯣ꯫ ꯔꯤꯁꯛ ꯔꯤꯋꯥꯔꯗ ꯔꯦꯁꯤꯌꯣꯁꯤꯗ ꯑꯩꯈꯣꯏ 1:2ꯗ ꯌꯦꯡꯁꯤꯕ꯫ 1:2 ꯍꯥꯏꯔꯒꯗꯤ, 1:2 ꯍꯥꯏꯔꯒꯗꯤ ꯑꯩꯅ ꯂꯨꯄꯥ 5ꯒꯤ ꯔꯤꯁꯛ ꯂꯧꯔꯒꯗꯤ ꯑꯩꯒꯤ ꯔꯤꯋꯥꯔꯗꯇꯤ ꯀꯌꯥ ꯑꯣꯏꯗꯣꯏꯅꯣ? ꯂꯨꯄꯥ 10 ꯑꯣꯏꯒꯗꯧꯕ꯫ ꯌꯥꯏꯀꯣ? ꯑꯩꯅ ꯂꯨꯄꯥ 5ꯒꯤ ꯔꯤꯁꯛ ꯂꯧꯔꯒꯗꯤ ꯂꯨꯄꯥ 10ꯒꯤ ꯔꯤꯋꯥꯔꯗꯅꯦ, 1:2ꯗꯗꯤꯀꯣ꯫ ꯑꯣꯀꯦ, ꯑꯗꯨꯗꯤ ꯑꯩꯅ ꯇ꯭ꯔꯦꯗꯁꯦ ꯇꯧꯔꯦ ꯈꯜꯂꯁꯤ ꯀꯣ, ꯂꯨꯄꯥ 5 5ꯒꯤ ꯔꯤꯁꯛꯇ ꯉꯁꯥꯏꯒꯤ ꯆꯞ ꯃꯥꯟꯅꯅ 3,000 ꯀ꯭ꯋꯥꯟꯇꯤꯇꯤꯁꯤꯗ ꯑꯩꯁꯦ ꯇ꯭ꯔꯦꯗ ꯇꯧꯔꯦ꯫ ꯑꯩꯅ 3,000 ꯀ꯭ꯋꯥꯟꯇꯤꯇꯤꯁꯤꯗ ꯑꯩꯅ ꯇ꯭ꯔꯦꯗ ꯇꯧꯕ ꯃꯇꯝꯁꯤꯗ ꯑꯩꯒꯤ ꯇ꯭ꯔꯦꯗꯁꯦ ꯂꯨꯄꯥ 5 ꯃꯥꯡꯕ, ꯂꯨꯄꯥ 10 ꯇꯣꯡꯕꯗ ꯂꯥꯛꯄꯅꯤꯅ, 5 ꯃꯥꯡꯕꯗ ꯂꯥꯛꯑꯀꯥꯟꯗ 3,000ꯒꯤꯗꯗꯤ ꯑꯩꯅ ꯃꯥꯡꯕ ꯌꯥꯏꯁꯦ ꯀꯌꯥꯅꯣ? 15,000ꯁꯦ ꯁꯨꯝ ꯑꯣꯏꯖꯔꯦ, ꯅꯠꯇ꯭ꯔꯥ? ꯄ꯭ꯔꯣꯐꯤꯠꯇ ꯉꯁꯥꯏꯒꯤ ꯔꯤꯋꯥꯔꯗꯇꯣ 2 ꯑꯣꯏꯔꯛꯄꯒꯤ 10 ꯂꯥꯛꯑꯦꯀꯣ, 5ꯇ꯫ ꯑꯗꯨꯒ ꯁꯤꯗ ꯍꯥꯏꯗꯤ 2 ꯂꯥꯛꯑꯕꯅꯤꯅ, ꯀꯩꯅꯣꯁꯦ, ꯂꯨꯄꯥ 5 ꯁꯣꯝꯗ ꯃꯥꯡꯕ ꯃꯇꯝꯗ ꯁꯤ 1 ꯑꯣꯏꯔꯦ꯫ ꯑꯗꯨ ꯂꯨꯄꯥ 5ꯒꯤ ꯑꯩꯅ ꯔꯤꯁꯛ ꯂꯧꯔꯒꯗꯤ ꯂꯨꯄꯥ ꯍꯥꯏꯗꯤ 1:2ꯒꯤ ꯁꯤꯒꯤꯗꯤ ꯁꯤꯗꯗꯤ 10 ꯂꯥꯛꯑꯦꯕ, 10 ꯔꯨꯄꯤꯁꯅ ꯑꯩꯒꯤ ꯔꯤꯋꯥꯔꯗ ꯍꯥꯏꯕꯅꯦꯕ ꯑꯩꯅ ꯍꯥꯏꯁꯦꯀꯣ꯫ ꯑꯗꯨ ꯑꯣꯏꯇꯥꯔꯗꯤ ꯉꯁꯥꯏ ꯑꯩꯅ ꯇ꯭ꯔꯦꯗ ꯑꯃ ꯑꯦꯟꯇ꯭ꯔꯤ ꯇꯧꯔꯦ, ꯍꯥꯏꯔꯤꯕ ꯇ꯭ꯔꯦꯗꯁꯦ 3000ꯒꯤ ꯀ꯭ꯋꯥꯟꯇꯤꯇꯤꯗ ꯑꯩꯅ ꯇ꯭ꯔꯦꯗ ꯑꯃ ꯇ꯭ꯔꯦꯗ ꯇꯧꯔꯦ꯫ 3000ꯒꯤ ꯀ꯭ꯋꯥꯟꯇꯤꯇꯤꯒꯤ ꯇ꯭ꯔꯦꯗꯁꯤꯗ ꯑꯩꯅ ꯔꯤꯛꯁꯁꯦ ꯂꯨꯄꯥ 5ꯒꯤ ꯔꯤꯛꯁꯇ ꯂꯧꯔꯒꯗꯤ ꯂꯨꯄꯥ 15,000ꯁꯦ ꯑꯩꯒꯤ ꯂꯣꯁꯅꯦ, 15,000ꯁꯦ꯫ ꯑꯗꯨ ꯑꯩ ꯄ꯭ꯔꯣꯐꯤꯠ, ꯇ꯭ꯔꯦꯗꯇꯣ ꯑꯩ ꯄ꯭ꯔꯣꯐꯤꯠ ꯐꯪꯉꯒꯗꯤ 30,000ꯁꯦ ꯑꯩꯒꯤ ꯄ꯭ꯔꯣꯐꯤꯠ ꯑꯣꯏꯗꯣꯏꯅꯦꯕ ꯀꯣ꯫ ꯑꯗꯨꯗꯤ ꯉꯁꯥꯏꯒꯤ ꯋꯤꯅꯤꯡ ꯔꯦꯁꯤꯌꯣꯁꯦ, ꯑꯩꯈꯣꯏꯒꯤ ꯋꯤꯅꯤꯡ ꯔꯦꯁꯤꯌꯣꯁꯦ 50%ꯒꯤ ꯋꯤꯅꯤꯡ ꯔꯦꯁꯤꯌꯣꯁꯤꯗ ꯂꯥꯛꯑꯦ ꯈꯜꯂꯁꯤ꯫ 50%ꯒꯤ ꯋꯤꯅꯤꯡ ꯔꯦꯁꯤꯌꯣꯁꯤꯗ ꯂꯥꯛꯄ ꯃꯇꯝꯁꯤꯗ ꯀꯩꯗꯧꯒꯦ ꯍꯥꯏ ꯀꯥꯟꯗ, ꯉꯁꯥꯏꯒꯤ ꯇ꯭ꯔꯦꯗ ꯃꯉꯥ ꯑꯃ ꯑꯩ ꯂꯣꯁ ꯑꯣꯏꯔꯦꯀꯣ꯫ ꯇ꯭ꯔꯦꯗ ꯃꯉꯥ ꯂꯣꯁ ꯑꯣꯏꯕꯅꯤꯅ 3000 ꯏꯟꯇꯨ 15,000ꯗꯤ 75,000 ꯇꯥꯔꯦꯕ, ꯌꯥꯏꯀꯣ? ꯑꯗꯨꯒ ꯇ꯭ꯔꯦꯗ ꯃꯉꯥ ꯑꯃ ꯑꯩ ꯁꯛꯁꯦꯁ ꯑꯣꯏꯔꯦ ꯀꯣ꯫ ꯇ꯭ꯔꯦꯗ ꯑꯃ ꯁꯛꯁꯦꯁ ꯑꯣꯏꯕ ꯃꯇꯝꯗ 30,000ꯅꯤ꯫ ꯑꯗꯨꯗꯤ 1,50,000, ꯁꯤ ꯂꯥꯈ ꯑꯃ ꯃꯈꯥꯏꯁꯤꯅ ꯑꯩꯒꯤ ꯄ꯭ꯔꯣꯐꯤꯠ ꯑꯣꯏꯔꯅꯦꯕ꯫ ꯐꯥꯏꯅꯦꯜꯂꯤ ꯄ꯭ꯔꯣꯐꯤꯠ ꯑꯦꯟ ꯂꯣꯁ ꯃꯟꯠꯂꯤꯒꯤ ꯆꯦꯛ ꯇꯧꯔꯛꯄ ꯃꯇꯝꯗ ꯑꯩꯅ ꯐꯪꯉꯤꯁꯦ 75,000ꯁꯦ ꯐꯪꯉꯦꯕ ꯀꯣ꯫ ꯑꯣꯀꯦ, ꯑꯗꯨ 75,000ꯁꯤꯗꯒꯤ ꯑꯩꯒꯤ ꯕ꯭ꯔꯣꯀꯔ ꯆꯥꯔꯖꯁꯦ 5000ꯅꯤ ꯍꯥꯏꯅ ꯈꯜꯂꯒ 5000ꯁꯦ ꯂꯧꯊꯣꯛꯈ꯭ꯔꯦ ꯈꯜꯂꯁꯤ ꯀꯣ꯫ ꯑꯗꯨꯁꯨ ꯑꯩꯉꯣꯟꯗ 70,000ꯗꯤ ꯂꯩꯍꯧꯋꯦꯕ ꯀꯣ꯫ ꯑꯗꯣ ꯉꯁꯥꯏ ꯑꯩꯈꯣꯏꯅ ꯁꯤꯗꯒꯤ ꯍꯧꯕꯗꯒꯤꯅ ꯍꯧꯖꯤꯛꯐꯥꯎ ꯅꯩꯅꯔꯛꯏꯁꯦ, ꯁꯤꯁꯤꯗ ꯑꯩꯈꯣꯏꯅ ꯈꯪꯉꯤꯁꯦ ꯀꯔꯤꯅꯣ ꯍꯥꯏꯔꯒꯗꯤ, ꯑꯩꯈꯣꯏꯅ ꯑꯩꯒꯤ ꯔꯤꯛꯁ ꯔꯤꯋꯥꯔꯗ ꯔꯦꯁꯤꯌꯣ, ꯔꯤꯛꯁ ꯔꯤꯋꯥꯔꯗ ꯔꯦꯁꯤꯌꯣꯁꯦ 1:1ꯗ ꯇꯧꯔꯒꯗꯤ ꯑꯩꯒꯤ ꯁꯛꯁꯦꯁ ꯔꯦꯠꯁꯦ ꯈꯔ ꯋꯥꯡꯍꯟꯗꯕ ꯌꯥꯗꯦꯀꯣ꯫ ꯃꯤꯅꯤꯃꯝ 70%ꯗꯤ ꯑꯩ ꯁꯛꯁꯦꯁ ꯑꯣꯏꯍꯟꯗꯕ ꯌꯥꯗꯦꯕ꯫ ꯑꯗꯨꯒ ꯔꯤꯛꯁ ꯔꯤꯋꯥꯔꯗ ꯔꯦꯁꯤꯌꯣꯁꯤꯅ 1:2ꯗ ꯂꯥꯛꯑꯒꯗꯤ 50% ꯁꯛꯁꯦꯁ ꯔꯦꯠꯇ ꯂꯥꯛꯑ ꯐꯥꯎꯗ ꯑꯩꯁꯦ ꯑꯗꯨꯝ ꯄ꯭ꯔꯣꯐꯤꯠ ꯂꯥꯛꯑꯦꯕ꯫ ꯌꯥꯅꯤꯀꯣ? ꯑꯗꯨꯗ ꯁꯨꯃꯥꯏꯅ ꯇꯧꯔꯒ ꯑꯩꯈꯣꯏꯅ ꯀꯅꯥꯒꯨꯝꯕ ꯑꯩꯈꯣꯏꯒꯤ ꯌꯥꯝꯅ ꯄ꯭ꯔꯣꯐꯦꯁꯅꯦꯜ ꯇ꯭ꯔꯦꯗꯔꯁꯤꯡꯁꯤꯅ ꯃꯣꯏꯒꯤ ꯔꯤꯛꯁ ꯔꯤꯋꯥꯔꯗ ꯔꯦꯁꯤꯌꯣꯁꯦ 1:5ꯇ ꯇꯧꯕꯁꯨ ꯌꯥꯎꯋꯦꯕ ꯀꯣ꯫ 1:5ꯁꯤꯗ ꯔꯤꯛꯁ ꯔꯤꯋꯥꯔꯗ ꯔꯦꯁꯤꯌꯣ ꯂꯥꯛꯑꯒꯗꯤ ꯀꯔꯤꯅꯣ ꯍꯥꯏꯔꯤꯁꯦ? 1:5ꯇ ꯔꯤꯛꯁ ꯔꯤꯋꯥꯔꯗ ꯔꯦꯁꯤꯌꯣ ꯍꯥꯏꯁꯦ ꯀꯩꯅꯣ? ꯑꯩꯅ ꯔꯤꯛꯁ ꯂꯨꯄꯥ 5 ꯂꯧꯕ ꯃꯇꯝꯗ, ꯑꯩꯅ ꯇ꯭ꯔꯦꯗ ꯆꯪꯕꯗ ꯑꯩꯒꯤ ꯔꯤꯛꯁꯁꯦ ꯂꯨꯄꯥ 5ꯒꯤ ꯔꯤꯛꯁ ꯂꯧꯕ ꯃꯇꯝꯗ, ꯑꯩꯒꯤ ꯀꯣ, ꯑꯩꯅ ꯑꯩꯒꯤ ꯔꯤꯋꯥꯔꯗꯁꯦ 25 ꯑꯣꯏꯗꯣꯏꯅꯦꯕ ꯀꯣ꯫ ꯌꯥꯏꯀꯣ? ꯍꯥꯏꯕꯗꯤ ꯀꯅꯥꯒꯨꯝꯕ ꯁꯤꯗ ꯒ꯭ꯌꯥꯟ ꯇꯥꯔꯝꯗꯁꯨ ꯑꯩ ꯑꯃꯨꯛꯀ ꯍꯜꯂꯛꯀꯦꯀꯣ꯫ ꯑꯩꯒꯤ ꯔꯤꯁꯛꯁꯦ 1:5 ꯍꯥꯏꯔꯦ꯫ ꯑꯩꯅ ꯂꯨꯄꯥ 5ꯒꯤ ꯔꯤꯁꯛ ꯂꯧꯔꯦ ꯀꯣ꯫ ꯑꯗꯨꯗꯤ ꯑꯩꯒꯤ ꯔꯤꯁꯛꯁꯦ ꯀꯌꯥ ꯑꯣꯏꯗꯣꯏꯅꯣ? 1 into 5 equal to 5 ꯇꯥꯖꯔꯦꯕ ꯀꯣ꯫ ꯑꯗꯨꯒ ꯑꯇꯣꯞꯄ ꯑꯃꯅ ꯑꯩꯒꯤ ꯔꯤꯋꯥꯔꯗꯇꯤ 5 ꯍꯥꯏꯕꯅꯤ ꯀꯣ꯫ 1:5ꯀꯤ ꯃꯇꯨꯡ ꯏꯟꯅ 5 ꯏꯟꯇꯨ 5 ꯂꯥꯛꯑꯗꯤ ꯑꯩꯒꯤ ꯔꯤꯋꯥꯔꯗ ꯀꯌꯥ ꯑꯣꯏꯗꯣꯏꯅꯣ? ꯇ꯭ꯔꯦꯗ ꯑꯃꯗ 25ꯅꯦꯕ ꯀꯣ꯫ ꯍꯥꯏꯗꯤ 1:5 ꯑꯣꯏꯔꯒꯗꯤ ꯔꯤꯋꯥꯔꯗ ꯌꯥꯝ ꯆꯥꯎꯔꯦꯀꯣ ꯃꯌꯥꯝ ꯀꯣ꯫ ꯑꯗꯣ 1:5ꯀꯤ ꯔꯤꯁꯛ ꯑꯦꯟ ꯔꯤꯁꯛ ꯔꯤꯋꯥꯔꯗꯁꯤꯗ ꯑꯩꯈꯣꯏꯅ ꯇ꯭ꯔꯦꯗ ꯇꯧꯔꯦ ꯈꯜꯂꯁꯤ꯫ ꯑꯗꯨꯒ ꯑꯩꯒꯤ ꯋꯤꯅꯤꯡ ꯔꯦꯁꯤꯌꯣꯁꯦ 50% ꯍꯥꯏꯅ ꯂꯧꯔꯁꯦꯕ ꯀꯣ꯫ ꯋꯤꯅꯤꯡ ꯔꯦꯁꯤꯌꯣꯁꯦ 50% ꯍꯥꯏꯅ ꯂꯧꯔꯁꯤ꯫ 50% ꯋꯤꯅꯤꯡ ꯔꯦꯁꯤꯌꯣꯁꯤꯗ ꯑꯩꯅ 10 ꯇ꯭ꯔꯦꯗ ꯇꯧꯔꯦ ꯈꯜꯂꯁꯦꯕ, ꯉꯁꯥꯏꯗꯣ ꯁꯦꯝ ꯆꯞ ꯃꯥꯟꯅꯅ ꯀꯣ꯫ 300, 3000 ꯀ꯭ꯋꯥꯟꯇꯤꯇꯤꯗ ꯑꯩꯅ ꯇ꯭ꯔꯦꯗ ꯑꯃ ꯆꯪꯉꯦ ꯈꯜꯂꯁꯤ꯫ ꯑꯗꯨꯗ ꯑꯩꯒꯤ ꯔꯤꯁꯛ ꯀꯌꯥ ꯑꯣꯏꯔꯅꯤ? ꯑꯩꯒꯤ ꯔꯤꯁꯛꯇꯤ ꯁꯤꯒꯤ 5 ꯏꯟꯇꯨ 3000, 15,000 ꯑꯗꯨꯝ ꯑꯣꯏꯖꯔꯅꯤ꯫ ꯑꯗꯨꯒ ꯑꯃꯨꯛꯀ ꯑꯃꯨꯛ ꯁꯤꯁꯤꯗ ꯀꯩꯅꯣ ꯂꯥꯛꯑꯦ, ꯑꯩꯈꯣꯏꯒꯤ 5 ꯇ꯭ꯔꯦꯗ ꯑꯃ ꯀꯣ, 5 ꯇ꯭ꯔꯦꯗ ꯑꯃ, 5 ꯇ꯭ꯔꯦꯗꯁꯤꯒꯤꯗꯤ 25 ꯏꯟꯇꯨ 5ꯇꯗꯤ 75,000꯫ ꯍꯥꯏꯗꯤ ꯑꯩꯅ ꯀꯩꯒꯨꯝꯕ ꯇ꯭ꯔꯦꯗ ꯑꯃ ꯁꯛꯁꯦꯁ ꯑꯣꯏꯔꯒꯗꯤ 75,000ꯁꯦ ꯑꯩꯒꯤ ꯀꯣ ꯔꯤꯋꯥꯔꯗ ꯑꯣꯏꯗꯣꯏꯅꯤ, ꯑꯩꯒꯤ ꯄ꯭ꯔꯣꯐꯤꯠ ꯑꯣꯏꯗꯣꯏꯅꯦꯕ, ꯌꯥꯏꯀꯣ? ꯑꯗꯨꯗꯤ ꯁꯨꯃꯥꯏꯅ ꯇꯧꯔꯒ ꯂꯥꯛꯑꯀꯥꯟꯗ, ꯁꯣꯔꯤ, ꯑꯩꯒꯤ ꯔꯤꯁꯛ ꯀꯣ, 50%ꯒꯤ ꯁꯛꯁꯦꯁ ꯔꯦꯠꯁꯤꯗ ꯑꯩ ꯇ꯭ꯔꯦꯗꯁꯦ ꯂꯥꯛꯄ ꯃꯇꯝꯗ ꯑꯩꯒꯤ ꯃꯥꯡꯉꯤꯕ, ꯂꯣꯁ ꯑꯣꯏꯔꯤꯕ ꯇ꯭ꯔꯦꯗ ꯃꯉꯥꯁꯦ, ꯇ꯭ꯔꯦꯗ ꯃꯉꯥꯁꯤꯒꯤ ꯑꯩꯒꯤ ꯄꯨꯂꯞꯅ ꯂꯣꯁ ꯑꯣꯏꯗꯣꯏꯁꯦ ꯀꯌꯥ ꯑꯣꯏꯔꯅꯤ? 75,000 ꯑꯣꯏꯔꯅꯤ꯫ ꯀꯩꯒꯤꯅꯣ? ꯁꯤꯒꯤ 15,000ꯁꯦ 5 ꯇꯥꯏꯝꯁ ꯂꯥꯛꯑꯀꯥꯟꯗꯅꯤꯀꯣ, 75,000꯫ ꯑꯗꯨꯒ ꯑꯇꯣꯞꯄ ꯑꯃꯅ 75,000ꯁꯦ 5 ꯇꯥꯏꯝꯁ ꯂꯥꯛꯑꯒꯗꯤ 3 ꯂꯥꯛꯁꯤꯅ 75,000 ꯑꯣꯏꯗꯣꯏꯅꯤ꯫ ꯌꯥꯏꯀꯣ? ꯑꯗꯨꯅ ꯄ꯭ꯂꯁ ꯃꯥꯏꯅꯁ ꯇꯧꯔꯕ ꯃꯇꯨꯡꯗ 3 ꯂꯥꯛꯁꯦ ꯔꯤꯃꯦꯅꯤꯡ ꯑꯣꯏꯔꯦ꯫ ꯑꯗꯨꯅ 3 ꯂꯥꯛꯁꯦ ꯔꯤꯃꯦꯅꯤꯡ ꯑꯣꯏꯕꯅꯤꯅ ꯑꯩꯒꯤ ꯕ꯭ꯔꯣꯀꯔꯒꯤ ꯆꯥꯔꯖ, ꯑꯩꯒꯤ ꯕ꯭ꯔꯣꯀꯔ ꯆꯥꯔꯖꯁꯦ ꯑꯗꯨꯝ 10,000 ꯍꯥꯏꯅ ꯂꯧꯔꯁꯤ, 10,000ꯁꯦ ꯈꯥꯏꯗꯣꯛꯈ꯭ꯔꯁꯤ꯫ ꯑꯗꯨ ꯑꯣꯏꯔꯁꯨ ꯑꯩ ꯑꯗꯨꯝ 2,90,000 ꯃꯨꯛꯇꯤ ꯑꯩꯒꯤ ꯄ꯭ꯔꯣꯐꯤꯠ ꯂꯩꯍꯧꯗꯣꯏꯅꯤꯀꯣ, ꯍꯥꯏꯔꯤꯕ ꯃꯟꯁꯇꯨꯒꯤ ꯀꯣ꯫ ꯑꯗꯨ ꯑꯣꯏꯇꯥꯔꯗꯤ ꯑꯩꯒꯤ ꯔꯤꯁꯛ ꯔꯤꯋꯥꯔꯗ ꯔꯦꯁꯤꯌꯣꯁꯦ, ꯔꯤꯁꯛꯅ ꯄꯤꯛꯑꯒ ꯔꯤꯋꯥꯔꯗꯁꯤꯅ ꯌꯥꯝ ꯆꯥꯎꯈꯠꯂꯛꯑꯒꯗꯤ, ꯍꯥꯏꯕꯗꯤ ꯃꯤꯟꯁ ꯁꯤꯒꯤ 1:5 ꯀꯣ, 1:5ꯀꯤ ꯔꯦꯁꯤꯌꯣꯁꯤꯗ ꯑꯩꯈꯣꯏꯅ ꯇ꯭ꯔꯦꯗ ꯆꯪꯉꯒꯗꯤ ꯑꯩꯒꯤ ꯁꯛꯁꯦꯁ ꯑꯣꯏꯕꯒꯤ ꯋꯤꯅꯤꯡ ꯔꯦꯁꯤꯌꯣꯁꯦ 20% ꯑꯣꯏꯕ ꯐꯥꯎꯗ ꯀꯩꯁꯨ ꯀꯥꯏꯔꯣꯏꯕꯀꯣ꯫ 20% ꯑꯣꯏꯕꯒꯤ ꯌꯦꯡꯁꯤꯀꯣ, ꯋꯤꯅꯤꯡ ꯔꯦꯁꯤꯌꯣꯁꯦ 20%ꯗ꯫ ꯍꯥꯏꯗꯤ ꯑꯩꯅ ꯉꯁꯥꯏ ꯇ꯭ꯔꯦꯗ 10 ꯆꯪꯕꯗ ꯇ꯭ꯔꯦꯗ ꯃꯉꯥ ꯁꯛꯁꯦꯁ ꯑꯣꯏꯕ, ꯇ꯭ꯔꯦꯗ ꯃꯉꯥ ꯑꯃꯅ ꯐꯦꯜ ꯑꯣꯏꯕꯗꯣ, ꯑꯗꯨ ꯅꯠꯇꯕ꯫ ꯇ꯭ꯔꯦꯗ 10 ꯆꯪꯕ ꯃꯇꯝꯗ ꯇ꯭ꯔꯦꯗ ꯅꯤꯄꯥꯟ ꯑꯃꯅ ꯐꯦꯜ ꯑꯣꯏꯔꯦ ꯈꯜꯂꯁꯤ, ꯇ꯭ꯔꯦꯗ ꯑꯅꯤ ꯑꯃ ꯁꯛꯁꯦꯁ ꯑꯣꯏꯔꯦ ꯈꯜꯂꯁꯤꯕ ꯀꯣ꯫ ꯇ꯭ꯔꯦꯗ ꯑꯅꯤ ꯑꯃ ꯁꯛꯁꯦꯁ ꯑꯣꯏꯔꯦ, ꯇ꯭ꯔꯦꯗ ꯅꯤꯄꯥꯟ ꯑꯃ ꯁꯛꯁꯦꯁ ꯑꯣꯏꯔꯦ꯫ ꯁꯤꯒꯤ ꯀꯩꯅꯣꯁꯤꯗ ꯃꯟꯊ ꯍꯥꯏꯔꯁꯤꯀꯣ, ꯊꯥ ꯑꯃꯗ ꯇ꯭ꯔꯦꯗ 10 ꯆꯪꯉꯦ ꯈꯜꯂꯁꯤ, ꯇ꯭ꯔꯦꯗ ꯅꯤꯄꯥꯟ ꯑꯃ ꯐꯦꯜ ꯑꯣꯏꯔꯦ, ꯇ꯭ꯔꯦꯗ ꯅꯤꯄꯥꯟ ꯑꯃꯅ ꯁꯛꯁꯦꯁ, ꯑꯅꯤ ꯑꯃꯅ ꯁꯛꯁꯦꯁ ꯑꯣꯏꯔꯦ, 1:5ꯇꯀꯣ꯫ ꯑꯗꯨꯗꯤ ꯑꯩꯒꯤ ꯇ꯭ꯔꯦꯗ ꯑꯃꯃꯝ ꯐꯦꯜ ꯑꯣꯏꯕꯗ 15,000ꯅꯤ, ꯇ꯭ꯔꯦꯗ ꯑꯃꯃꯝ ꯁꯛꯁꯦꯁ ꯑꯣꯏꯕ ꯃꯇꯝꯗ 75,000ꯅꯤ ꯀꯣ꯫ ꯑꯗꯨꯗꯤ ꯉꯁꯥꯏꯒꯤ ꯇ꯭ꯔꯦꯗ ꯅꯤꯄꯥꯟ ꯐꯦꯜ ꯑꯣꯏꯕꯗꯨꯒꯤ ꯌꯦꯡꯀꯥꯟꯗ 1,20,000ꯅꯦꯕ꯫ ꯑꯗꯨꯒ ꯇ꯭ꯔꯦꯗ ꯑꯅꯤꯈꯛ ꯁꯛꯁꯦꯁ ꯑꯣꯏꯕꯗꯨꯒꯤ ꯌꯦꯡꯀꯥꯟꯗꯅ ꯀꯣ, ꯀꯌꯥ ꯑꯣꯏꯔꯅꯤ? 1.5ꯅꯦꯕꯀꯣ꯫ ꯑꯗꯨꯗꯤ ꯁꯤ ꯄ꯭ꯂꯁ ꯃꯥꯏꯅꯁ ꯇꯧꯔꯀꯥꯟꯗ 30,000ꯗꯤ ꯂꯦꯝꯃꯦꯕ꯫ 30,000ꯁꯦ ꯁꯤꯗꯒꯤ ꯑꯩꯒꯤ ꯕ꯭ꯔꯣꯀꯔ ꯆꯥꯔꯖ 5,000 ꯈꯥꯏꯗꯣꯛꯈ꯭ꯔꯦ ꯈꯜꯂꯁꯦꯕꯀꯣ, ꯁꯄꯣꯁ ꯀꯣ꯫ 5,000ꯁꯦ ꯈꯥꯏꯗꯣꯛꯈ꯭ꯔꯕ ꯃꯇꯨꯡꯗ ꯑꯩꯉꯣꯟꯗ ꯂꯩꯍꯧꯗꯣꯏꯁꯦ ꯀꯌꯥꯅꯣ? 25,000꯫ ꯍꯥꯏꯕꯗꯤ ꯃꯤꯟꯁ ꯔꯤꯁꯛ ꯔꯤꯋꯥꯔꯗ ꯔꯦꯁꯤꯌꯣꯁꯦ ꯀꯣ, ꯔꯤꯁꯛꯅ ꯄꯤꯛꯑꯒ ꯔꯤꯋꯥꯔꯗꯅ ꯆꯥꯎꯔꯕ, ꯑꯗꯨ ꯑꯣꯏꯇꯥꯔꯗꯤ ꯑꯩꯒꯤ ꯁꯛꯁꯦꯁ ꯔꯦꯠ, ꯑꯩꯒꯤ ꯇ꯭ꯔꯦꯗꯀꯤ ꯁꯛꯁꯦꯁ ꯔꯦꯠꯁꯦ, ꯍꯥꯏꯗꯤ ꯋꯤꯅꯤꯡ ꯔꯦꯁꯤꯌꯣꯗꯣ, ꯋꯤꯅꯤꯡ ꯔꯦꯁꯤꯌꯣꯁꯦ ꯈꯔ ꯍꯟꯊꯔꯒꯁꯨ ꯀꯩꯁꯨ ꯀꯥꯏꯗꯦ ꯍꯥꯏꯕꯅꯦꯕ꯫ ꯑꯗꯣ ꯑꯩꯈꯣꯏꯅ ꯁ꯭ꯀꯥꯜꯄꯤꯡꯒꯨꯝꯕ ꯇꯧꯔꯀꯥꯟꯗꯗꯤ, ꯁ꯭ꯀꯥꯜꯄꯤꯡꯒꯨꯝꯕ ꯄꯥꯏꯔꯀꯥꯟꯗꯗꯤ ꯑꯩꯒꯤ ꯔꯤꯁꯛ ꯔꯤꯋꯥꯔꯗ ꯔꯦꯁꯤꯌꯣꯁꯦ ꯑꯌꯥꯝꯕꯅ 1:1ꯗꯅꯤ ꯀꯣ, ꯑꯩꯈꯣꯏ ꯑꯌꯥꯝꯕꯅ ꯆꯠꯅꯔꯤꯁꯦꯀꯣ꯫ 1:1ꯁꯤꯗ ꯑꯩꯅ ꯇ꯭ꯔꯦꯗꯁꯦ ꯇꯧꯔꯛꯑꯒꯗꯤ ꯑꯩꯒꯤ ꯁꯤꯒꯤ ꯋꯤꯅꯤꯡꯒꯤ ꯔꯦꯁꯤꯌꯣꯁꯦ ꯁꯤ ꯋꯥꯡꯍꯜꯂꯣ ꯍꯥꯏꯕꯅꯤ ꯀꯣ꯫ ꯋꯤꯅꯤꯡ ꯔꯦꯁꯤꯌꯣ ꯋꯥꯡꯍꯟꯁꯦ꯫ ꯑꯗꯩ ꯑꯇꯣꯞꯄ ꯑꯃꯅ ꯑꯩꯅ ꯑꯣꯞꯁꯟꯗ ꯇ꯭ꯔꯦꯗ ꯇꯧꯔꯦ ꯈꯜꯂꯁꯤ꯫ ꯑꯣꯞꯁꯟꯗ ꯇ꯭ꯔꯦꯗ ꯇꯧꯕ ꯃꯇꯝꯁꯤꯗ ꯑꯩꯒꯤ ꯁ꯭ꯀꯦꯜꯄꯤꯡ ꯇꯧꯔꯦ ꯈꯜꯂꯁꯤ꯫ ꯑꯩꯅ ꯑꯣꯞꯁꯟꯗ ꯁ꯭ꯀꯦꯜꯄꯤꯡ ꯇꯧꯔꯒꯗꯤ, ꯑꯩꯅ ꯑꯣꯞꯁꯟꯗ ꯁ꯭ꯀꯦꯜꯄꯤꯡ ꯇꯧꯕꯁꯤꯗ ꯖꯁ ꯄ꯭ꯔꯦꯛꯇꯤꯁ ꯇꯧꯕ ꯑꯣꯏꯅꯒꯤꯗꯤ ꯑꯣꯀꯦ, ꯀꯩꯁꯨ ꯀꯥꯏꯗꯦ꯫ ꯄ꯭ꯔꯦꯛꯇꯤꯁ ꯇꯧꯕ ꯅꯠꯇꯕꯗ ꯑꯩꯅ ꯑꯗꯨꯝ ꯄꯩꯁꯥ ꯇꯥꯟꯕꯒꯤ ꯑꯣꯏꯅ ꯇꯧꯔꯒꯗꯤ ꯀꯣ, ꯂꯣꯠ ꯑꯃꯈꯛꯇꯪ ꯂꯧꯔꯒꯗꯤ 50 ꯀ꯭ꯋꯥꯟꯇꯤꯇꯤ ꯈꯛꯇꯅꯤ ꯅꯠꯇ꯭ꯔꯥ? ꯑꯣꯀꯦ, 50 ꯀ꯭ꯋꯥꯟꯇꯤꯇꯤ ꯈꯛꯇꯅꯤ꯫ ꯑꯗꯨꯅ ꯁꯤꯗ ꯑꯩꯅ ꯁ꯭ꯀꯦꯜꯄꯤꯡ ꯇꯧꯕꯁꯦ ꯌꯥꯝꯅ ꯑꯩꯉꯣꯟꯗ ꯂꯣꯁ ꯑꯣꯏꯕ ꯌꯥꯕꯒꯤ ꯆꯥꯟꯁꯦꯁꯁꯦ ꯋꯥꯡꯉꯤꯀꯣ꯫ ꯑꯗꯨꯅ ꯑꯦꯠꯂꯤꯁ ꯌꯥꯝꯗ꯭ꯔꯕꯗ ꯂꯣꯠꯁꯦ ꯑꯅꯤꯃꯨꯛꯇꯪ ꯀꯣ, ꯃꯤꯅꯤꯃꯝꯗ ꯑꯅꯤ ꯐꯥꯎꯗꯤ ꯁꯨꯍꯟꯅꯤꯡꯉꯤ꯫ ꯇꯨ ꯂꯣꯠꯁꯇꯒꯤ ꯍꯧꯔꯒ ꯁ꯭ꯀꯦꯜꯄꯤꯡ ꯇꯧꯒꯦ ꯍꯥꯏꯔꯒꯗꯤ ꯂꯣꯠ ꯑꯅꯤꯗꯒꯤ ꯁ꯭ꯇꯥꯔꯠ ꯇꯧꯍꯟꯅꯤꯡꯉꯤ꯫ ꯄ꯭ꯔꯦꯛꯇꯤꯁ ꯇꯧꯕꯒꯤ ꯅꯠꯇꯕꯗꯀꯣ, ꯑꯩ ꯄꯩꯁꯥ ꯇꯥꯟꯒꯦ ꯍꯥꯏꯔꯒꯗꯤ꯫ ꯀꯔꯤꯒꯤꯅꯣ ꯍꯥꯏꯔꯒꯗꯤ ꯑꯣꯞꯁꯟꯗ ꯑꯩꯈꯣꯏꯅ ꯇ꯭ꯔꯦꯗ ꯆꯪꯕ ꯃꯇꯝꯗ ꯀꯣ, ꯋꯥꯟ ꯇ꯭ꯔꯦꯗꯀꯤ ꯕ꯭ꯔꯣꯀꯔ ꯆꯥꯔꯖꯁꯦ 40ꯅꯤ ꯅꯠꯇ꯭ꯔꯥ? ꯄ꯭ꯂꯁꯇ ꯑꯩꯈꯣꯏꯒꯤ GST ꯂꯥꯛꯏ, ꯑꯗꯩꯗꯤ ꯑꯩꯈꯣꯏꯒꯤ STT ꯂꯥꯛꯏ, ꯑꯗꯩꯗꯤ ꯁꯦꯕꯤꯒꯤ ꯆꯥꯔꯖ ꯂꯥꯛꯏ ꯀꯣ, ꯑꯦꯛꯁꯆꯦꯟꯖꯀꯤ ꯆꯥꯔꯖ ꯂꯥꯛꯏ꯫ ꯆꯥꯔꯖ ꯃꯌꯥꯝꯗꯣ ꯄ꯭ꯂꯁ ꯇꯧꯔꯀꯥꯟꯗꯗꯤ ꯁꯤꯒꯤ 40 ꯁꯤꯒꯤ ꯖꯒꯥꯁꯤꯗ ꯂꯥꯛꯏꯁꯦ 60ꯃꯨꯛꯀꯤ ꯆꯥꯡꯗ ꯂꯥꯛꯑꯦꯕ, ꯇ꯭ꯔꯦꯗ ꯃꯆꯥ ꯑꯃ ꯆꯪꯉꯁꯨ ꯀꯣ꯫ ꯑꯗꯨꯅ ꯑꯩꯈꯣꯏꯅ ꯁꯤꯡꯒꯜ ꯂꯣꯠꯇ, ꯂꯣꯠ ꯑꯃꯈꯛꯇꯪꯗ ꯇ꯭ꯔꯦꯗ ꯆꯪꯉꯒꯗꯤ ꯀꯣ, 50 ꯄꯣꯏꯟꯠꯁꯅꯤ ꯅꯠꯇ꯭ꯔꯥ? ꯑꯩꯗꯤ 50 ꯀ꯭ꯋꯥꯟꯇꯤꯇꯤꯅꯤ꯫ 50 ꯀ꯭ꯋꯥꯟꯇꯤꯇꯤꯁꯤꯗ ꯑꯩꯈꯣꯏ ꯑꯦꯠꯂꯤꯁ ꯌꯥꯝꯗ꯭ꯔꯕꯗ ꯄꯣꯏꯟꯠ 2 ꯅꯠꯇ꯭ꯔꯒ 3ꯗꯤ ꯂꯧꯗꯕ ꯌꯥꯔꯛꯇ꯭ꯔꯦꯕ ꯀꯣ꯫ ꯄꯣꯏꯟꯠ 2, 3 ꯂꯧꯗ꯭ꯔꯒꯗꯤ ꯑꯩ ꯕ꯭ꯔꯣꯀꯔ ꯆꯥꯔꯖꯁꯨ ꯑꯩꯒꯤ ꯄ꯭ꯔꯤꯟꯁꯤꯄꯥꯜꯗꯒꯤ ꯄꯤꯔꯛꯇꯣꯏꯅꯦꯕ ꯀꯣ꯫ ꯑꯗꯨꯅ ꯁꯤ ꯌꯥꯝꯅ ꯏꯝꯄꯣꯔꯇꯦꯟ ꯑꯣꯏ, ꯑꯩꯈꯣꯏꯅ ꯌꯦꯡꯕ ꯗꯔꯀꯥꯔ ꯑꯣꯏꯀꯣ꯫ ꯑꯗꯣ ꯑꯩꯈꯣꯏꯅ ꯔꯤꯁꯛ ꯔꯤꯋꯥꯔꯗ ꯔꯦꯁꯤꯌꯣ ꯑꯗꯨꯒ winning ratio, risk reward ratio and winning ratio ꯁꯤꯗ ꯑꯩꯈꯣꯏꯅ ꯌꯦꯡꯗꯣꯏꯁꯦ ꯀꯩꯅꯣ ꯍꯥꯏꯔꯒꯗꯤ, ꯑꯩꯈꯣꯏꯅ ꯇ꯭ꯔꯦꯗ ꯇꯧꯕ ꯃꯇꯝꯗ ꯀꯣ, 1:1ꯒꯤ ꯔꯦꯁꯤꯌꯣꯁꯤꯗ ꯑꯩꯈꯣꯏꯅ ꯇ꯭ꯔꯦꯗ ꯇꯧꯒꯦ ꯍꯥꯏꯔꯒꯗꯤ, 1:1ꯒꯤ ꯀꯩꯅꯣꯁꯤꯗ ꯑꯩꯈꯣꯏꯅ ꯇ꯭ꯔꯦꯗ ꯇꯧꯒꯦ ꯍꯥꯏꯔꯒꯗꯤ, ꯑꯩꯈꯣꯏꯅ ꯀꯩꯗꯧꯒꯅꯤ ꯍꯥꯏꯔꯀꯥꯟꯗ, ꯑꯩꯒꯤ ꯁꯛꯁꯦꯁꯀꯤ ꯔꯦꯁꯤꯌꯣꯁꯦ ꯋꯥꯡꯍꯟꯒꯗꯕꯅꯤ ꯍꯥꯏꯕ꯫ ꯇ꯭ꯔꯦꯗ 10 ꯆꯪꯕ ꯃꯇꯝꯗ ꯃꯤꯅꯤꯃꯝ ꯑꯦꯠꯂꯤꯁ ꯇ꯭ꯔꯦꯗ ꯇꯔꯦꯠꯇꯤ ꯁꯛꯁꯦꯁ ꯑꯣꯏꯍꯟꯕꯤꯌꯣ ꯀꯣ, ꯑꯗꯨꯒ ꯇ꯭ꯔꯦꯗ ꯑꯍꯨꯝ ꯑꯃ ꯐꯦꯜ ꯑꯣꯏꯔꯁꯨ ꯀꯩꯁꯨ ꯀꯥꯏꯗꯦ꯫ ꯑꯗꯣ ꯇ꯭ꯔꯦꯠ ꯑꯍꯨꯝꯁꯦ ꯐꯦꯜ ꯑꯣꯏꯔꯤꯕꯅꯤ ꯍꯥꯏꯅ ꯑꯇꯣꯞꯄ ꯑꯩꯈꯣꯏꯒꯤ ꯁꯤꯒꯤ ꯔꯤꯁꯛ ꯔꯤꯋꯥꯔꯗ ꯔꯦꯁꯤꯌꯣ ꯐꯣꯂꯣ ꯇꯧꯗꯅ ꯁꯛꯁꯦꯁ ꯐꯦꯜ ꯑꯣꯏꯍꯟꯈ꯭ꯔꯒꯗꯤ ꯑꯗꯨꯁꯨ ꯑꯃꯨꯛ ꯇꯣꯉꯥꯜꯂꯦꯀꯣ꯫ ꯍꯥꯏꯗꯤ ꯑꯩꯅ ꯁꯤꯗ ꯔꯤꯁꯛꯇ ꯂꯨꯄꯥ 5 ꯂꯧꯔꯒ ꯔꯤꯋꯥꯔꯗꯇ ꯂꯨꯄꯥ 5 ꯂꯧꯔꯒꯗꯤ ꯇ꯭ꯔꯦꯠ ꯇꯔꯦꯠ ꯁꯛꯁꯦꯁ ꯑꯣꯏꯕꯗ ꯀꯩꯁꯨ ꯀꯥꯏꯗꯦ ꯍꯥꯏꯕꯅꯦꯕ꯫ ꯑꯩꯅ ꯁꯤꯗ ꯔꯤꯋꯥꯔꯗꯇꯅ ꯂꯨꯄꯥ 5 ꯈꯛ ꯂꯧꯔꯒ ꯔꯤꯁꯛꯇꯅ ꯂꯨꯄꯥ 10, 20, 30 ꯂꯧꯁꯤꯜꯂꯨꯔꯒꯗꯤ ꯀꯣ, ꯑꯩꯅ ꯍꯥꯏꯗꯤ ꯂꯣꯁ ꯑꯃꯨꯛꯇꯪ ꯑꯣꯏꯕ ꯅꯨꯃꯤꯠꯇꯨꯗ ꯑꯩꯒꯤ ꯂꯣꯁ ꯑꯃꯗ ꯂꯨꯄꯥ 10 ꯆꯠꯈ꯭ꯔꯦ ꯈꯜꯂꯁꯦꯕ꯫ ꯑꯗꯨꯒ ꯑꯩꯒꯤ ꯀꯩꯅꯣꯗꯅ ꯔꯤꯋꯥꯔꯗ ꯑꯃꯗꯅ ꯇ꯭ꯔꯦꯠ ꯑꯃ ꯁꯛꯁꯦꯁ ꯑꯣꯏꯕꯗꯅ ꯂꯨꯄꯥ 5 ꯈꯛ ꯐꯪꯉꯦ ꯈꯜꯂꯁꯦꯕ ꯀꯣ꯫ ꯑꯗꯨꯗꯤ 50-50ꯗ ꯂꯥꯛꯑꯀꯥꯟꯗꯁꯨ ꯐꯖꯅ ꯃꯥꯡꯉꯦ, ꯑꯗꯨꯒ ꯑꯃꯨꯛ 70ꯗ ꯂꯥꯛꯑꯒꯁꯨ ꯑꯗꯨꯁꯨ ꯑꯃꯨꯛꯁꯨ ꯃꯥꯡꯒꯅꯦꯕ ꯀꯣ꯫ ꯑꯗꯨꯅ ꯐꯥꯏꯅꯦꯜꯂꯤ ꯑꯩꯅ ꯃꯌꯥꯝꯗ ꯍꯥꯏꯅꯤꯡꯉꯤꯁꯦ ꯀꯣ, ꯀꯔꯤꯅꯣ ꯍꯥꯏꯔꯒꯗꯤ ꯑꯩꯈꯣꯏꯅ ꯇ꯭ꯔꯦꯠ ꯇꯧꯕ ꯃꯇꯝꯗ ꯔꯤꯁꯛ ꯔꯤꯋꯥꯔꯗ ꯔꯦꯁꯤꯌꯣ ꯍꯥꯏꯕ ꯑꯃ ꯂꯩꯔꯤ꯫ ꯔꯤꯁꯛ ꯔꯤꯋꯥꯔꯗ ꯔꯦꯁꯤꯌꯣꯁꯦ ꯀꯣ, ꯑꯩꯈꯣꯏꯒꯤ 1:1ꯗ ꯂꯩ, ꯑꯗꯨꯒ 1:2ꯗꯁꯨ ꯂꯩ, 1:3ꯗꯁꯨ ꯂꯧꯕ ꯌꯥꯏ, 1:4ꯗꯁꯨ ꯂꯩ, 1:5ꯇꯁꯨ ꯂꯧꯕ ꯌꯥꯏ꯫ ꯏꯚꯟ ꯑꯩꯈꯣꯏꯅ 1:1.5ꯇꯁꯨ ꯂꯧꯕ ꯌꯥꯏ ꯀꯣ꯫ ꯍꯥꯏꯗꯤ ꯃꯤꯟꯁ ꯑꯩꯅ ꯔꯤꯁꯛꯇꯣ, ꯔꯤꯁꯛ ꯂꯨꯄꯥ 5 ꯂꯧꯔꯒꯗꯤ ꯑꯗꯨꯒ ꯔꯤꯋꯥꯔꯗꯇꯣ ꯂꯨꯄꯥ 7 ꯑꯣꯏꯍꯟꯕꯀꯣ, ꯅꯠꯇ꯭ꯔꯒ 7.5, 8 ꯑꯣꯏꯍꯟꯕ꯫ 1:1ꯗ ꯇ꯭ꯔꯦꯠ ꯇꯧꯕ ꯀꯩꯁꯨ ꯀꯥꯏꯗꯦ꯫ ꯑꯩꯈꯣꯏꯅ 1:1ꯗ ꯇ꯭ꯔꯦꯠ ꯇꯧꯒꯦ ꯍꯥꯏꯔꯒꯗꯤ ꯑꯩꯒꯤ ꯁꯛꯁꯦꯁ ꯔꯦꯠꯁꯦ 50%ꯒꯤ ꯁꯛꯁꯦꯁ ꯔꯦꯠ ꯐꯥꯎꯕꯗꯗꯤ ꯇ꯭ꯔꯦꯠ ꯇꯧꯕꯤꯔꯅꯨ ꯀꯣ, 70% ꯐꯥꯎꯗ, ꯁꯤꯒꯤ 70%ꯒꯤ ꯁꯛꯁꯦꯁ ꯔꯦꯠꯁꯤꯗ ꯑꯣꯏꯅ ꯇ꯭ꯔꯦꯠ ꯇꯧꯕ ꯉꯝꯅꯅꯕ ꯍꯣꯠꯅꯃꯤꯟꯅꯁꯤ꯫ ꯀꯩꯒꯤꯅꯣ ꯍꯥꯏꯔꯒꯗꯤ ꯉꯁꯥꯏꯒꯤ ꯑꯩꯅ 50%ꯒꯤ ꯁꯛꯁꯦꯁ ꯔꯦꯠꯁꯤꯗ ꯑꯩꯒꯤ ꯄ꯭ꯔꯣꯐꯤꯠ 75,000ꯅꯤ, ꯑꯦꯛꯖꯥꯝꯄꯜꯁꯤ ꯃꯇꯨꯡ ꯏꯟꯅ ꯂꯣꯁꯁꯨ 75,000ꯅꯤ꯫ ꯄ꯭ꯂꯁ ꯃꯥꯏꯅꯁ ꯇꯧꯈ꯭ꯔ ꯖꯤꯔꯣ ꯇꯥꯈꯤ꯫ ꯑꯩ ꯅꯣ ꯂꯣꯁ ꯅꯣ ꯄ꯭ꯔꯣꯐꯤꯠ ꯍꯥꯏꯅ ꯈꯟꯕ ꯌꯥꯏ, ꯑꯗꯨꯕꯨ ꯑꯩꯒꯤ ꯕ꯭ꯔꯣꯀꯔꯒꯤ ꯆꯥꯔꯖ ꯃꯌꯥꯝ ꯑꯃ ꯄꯤꯔꯛꯇꯣꯏꯅꯤ꯫ ꯀꯅꯥꯅ ꯄꯤꯒꯅꯤ? ꯑꯩꯒꯤ ꯄ꯭ꯔꯤꯟꯁꯤꯄꯥꯜꯗꯒꯤ ꯄꯤꯔꯛꯇꯣꯏꯅꯤ ꯀꯣ꯫ ꯑꯣꯀꯦ, ꯑꯗꯨꯅ ꯑꯩꯈꯣꯏꯅ ꯇ꯭ꯔꯦꯠ ꯇꯧꯕ ꯃꯇꯝꯗ ꯔꯤꯁꯛ ꯔꯤꯋꯥꯔꯗ ꯔꯦꯁꯤꯌꯣ ꯑꯁꯤ ꯌꯥꯝꯅ ꯐꯣꯂꯣ ꯇꯧꯕ ꯗꯔꯀꯥꯔ ꯑꯣꯏꯀꯣ꯫ ꯑꯩꯅ ꯑꯩꯒꯤ ꯁ꯭ꯇꯣꯞ ꯂꯣꯁ ꯗꯥꯏꯔꯦꯛ ꯆꯪꯉꯒ ꯊꯝꯃꯨꯕ ꯌꯥꯏ, ꯀꯩꯁꯨ ꯀꯥꯏꯗꯦ, ꯁ꯭ꯇꯣꯞ ꯂꯣꯁꯇ ꯍꯤꯠ ꯑꯣꯏꯔꯒ ꯑꯗꯨꯝ ꯊꯣꯔꯛꯀꯅꯤ ꯅꯠꯇ꯭ꯔꯥ? ꯑꯗꯣ ꯀꯅꯥꯒꯨꯝꯕ ꯈꯔꯅ ꯀꯩꯅꯣ ꯇꯧꯕꯁꯨ ꯌꯥꯎꯏ, ꯑꯩꯅ ꯇ꯭ꯔꯦꯠ ꯑꯃ ꯆꯪꯕꯗ 1,000ꯁꯦ ꯃꯥꯏꯅꯁ ꯂꯥꯛꯑꯒꯗꯤ ꯁꯤꯗꯒꯤ ꯍꯦꯟꯅ ꯑꯩ ꯃꯥꯏꯅꯁꯇ ꯊꯝꯗꯕ ꯍꯥꯏꯅ꯫ ꯁ꯭ꯀꯥꯜꯄꯤꯡ ꯇꯧꯔꯛꯄ ꯃꯇꯝꯗ 1000ꯗ ꯃꯥꯏꯅꯁꯇ ꯂꯥꯛꯑꯒꯗꯤ ꯑꯦꯛꯖꯤꯠ ꯇꯧꯊꯣꯛꯈꯤꯕ ꯀꯣ꯫ ꯅꯦꯛꯁꯇꯁꯨ 1000ꯒꯤ ꯃꯌꯥꯗ ꯄ꯭ꯔꯣꯐꯤꯠ ꯂꯥꯛꯑꯒꯗꯤ ꯑꯦꯛꯖꯤꯠ ꯇꯧꯊꯣꯛꯄ ꯀꯣ꯫ 1:1ꯅꯦ ꯑꯗꯨꯁꯨ ꯀꯣ꯫ ꯑꯩꯅ ꯗꯥꯏꯔꯦꯛ ꯁ꯭ꯇꯣꯞ ꯂꯣꯁ ꯏꯔꯒ ꯊꯝꯃꯨꯗ꯭ꯔꯒꯁꯨ ꯁꯤꯁꯨ 1:1꯫ ꯁꯨꯃꯥꯏꯅ ꯇꯧꯔꯒ ꯑꯩꯅ ꯇ꯭ꯔꯦꯠ 10 ꯆꯪꯉꯦ ꯈꯜꯂꯁꯤ꯫ ꯇ꯭ꯔꯦꯠ 10 ꯆꯪꯕꯗ ꯁꯕꯦꯟ ꯇ꯭ꯔꯦꯠꯁꯦ ꯑꯩ ꯁꯛꯁꯦꯁ ꯑꯣꯏꯔꯒꯗꯤ ꯀꯣ, ꯑꯗꯨꯁꯨ ꯑꯣꯀꯦꯅꯤ, 70% ꯌꯧꯗꯣꯏꯅꯤ ꯀꯣ꯫ ꯑꯣꯀꯦ꯫ ꯃꯌꯥꯝ ꯁꯨꯃꯥꯏꯅ ꯇꯧꯔꯒ ꯑꯩꯈꯣꯏ ꯇꯧꯃꯤꯟꯅꯁꯤ꯫ Risk reward ratio and the winning ratio ꯀꯣ꯫ ꯑꯦꯅꯤ ꯀ꯭ꯋꯦꯁꯟ ꯂꯩꯕ ꯑꯩꯈꯣꯏꯒꯤ ꯃꯈꯥꯒꯤ ꯚꯤꯗꯤꯑꯣꯁꯤꯒꯤ ꯃꯈꯥꯗ ꯗꯤꯁꯀ꯭ꯔꯤꯞꯁꯟꯗ ꯑꯩꯈꯣꯏꯒꯤ ꯋꯥꯠꯁꯑꯦꯞ ꯅꯝꯕꯔ ꯌꯥꯎꯔꯤ, ꯀꯃꯦꯟ ꯇꯧꯕꯤꯔꯛꯑꯣ꯫ ꯀꯃꯦꯟꯗ ꯑꯩ ꯑꯗꯨꯝ ꯔꯤꯄ꯭ꯂꯥꯏ ꯇꯧꯖꯔꯛꯀꯦ꯫ ꯋꯥꯠꯁꯑꯦꯞ ꯒ꯭ꯔꯨꯞꯇ ꯖꯣꯏꯟ ꯇꯧꯕꯤꯔꯛꯑꯣ ꯀꯣ꯫ ꯑꯗꯨꯒ ꯍꯟꯗꯛꯀꯤ ꯖꯅꯋꯥꯔꯤ 10ꯗꯒꯤ ꯑꯩꯈꯣꯏꯒꯤ free online stock market class ꯑꯃꯁꯨ ꯁ꯭ꯇꯥꯔꯠ ꯇꯧꯒꯅꯤ꯫ ꯀꯅꯥꯒꯨꯝꯕ ꯌꯥꯎꯅꯤꯡꯕꯁꯤꯡꯅ ꯋꯥꯠꯁꯑꯦꯞ ꯇꯧꯕꯤꯔꯛꯑꯣ꯫ ꯋꯥꯠꯁꯑꯦꯞ ꯅꯝꯕꯔ ꯃꯈꯥꯗ ꯗꯤꯁꯀ꯭ꯔꯤꯞꯁꯟꯗ ꯌꯥꯎꯖꯔꯤꯕꯅꯤꯀꯣ꯫ ꯂꯣꯏꯁꯤꯟꯖꯔꯒꯦ꯫ ꯑꯗꯨꯒ ꯁꯤꯒꯤ ꯔꯤꯁꯛ ꯔꯤꯋꯥꯔꯗ ꯔꯦꯁꯤꯌꯣꯒꯤ ꯍꯧꯖꯤꯛ ꯑꯣꯟꯂꯥꯏꯟ ꯀꯣ ꯀ꯭ꯂꯥꯁꯁꯦ, ꯁꯤꯁꯤꯒꯤ ꯗꯤꯁꯀꯁꯟ ꯑꯩꯈꯣꯏ ꯍꯣꯔꯦꯟ ꯅꯨꯃꯤꯗꯥꯡ ꯄꯨꯡ 7:30ꯗ ꯇꯧꯒꯅꯤꯀꯣ꯫ ꯀꯅꯥꯒꯨꯝꯕ ꯁꯤꯗ ꯀ꯭ꯋꯦꯁꯟ ꯑꯟꯁꯔ ꯍꯪꯅꯤꯡꯕ, ꯀ꯭ꯋꯦꯁꯟ ꯍꯪꯅꯤꯡꯕ ꯂꯩꯕ, ꯗꯥꯎꯠ ꯀ꯭ꯂꯤꯌꯥꯔ ꯇꯧꯅꯤꯡꯕ, ꯗꯥꯏꯔꯦꯛ ꯀꯩꯅꯣ ꯇꯧꯔꯒ ꯂꯩꯔꯒꯗꯤ ꯒꯨꯒꯜ ꯃꯤꯠꯀꯤ ꯀꯩꯅꯣꯗꯨ, ꯑꯩꯈꯣꯏꯒꯤ ꯀ꯭ꯂꯥꯁ ꯅꯨꯃꯤꯗꯥꯡꯒꯤ ꯄꯨꯡ 7:30ꯗ ꯖꯣꯏꯟ ꯇꯧꯕꯤꯔꯛꯑꯣ ꯉꯁꯤꯒꯤ꯫ ꯂꯣꯏꯁꯤꯟꯖꯔꯦ꯫ Thank you.